ꯅꯪꯅ ꯈꯪꯗꯕ ꯑꯃ ꯂꯩꯔꯦ꯫ ꯀꯩ ꯑꯩ ꯀꯩꯅꯣꯝ ꯍꯥꯏꯒꯦ꯫ ꯍꯥꯏꯔꯣ, ꯍꯥꯏꯔꯣ꯫ ꯑꯩꯒꯤ ꯅꯨꯄꯤꯒꯤ ꯃꯔꯝꯗꯅꯦ, ꯐꯠꯇꯕꯗꯤ ꯄꯨꯡꯉꯥꯡ ꯉꯥꯡꯉꯛꯀꯅꯨ꯫ ꯃꯔꯝ ꯃꯣꯛ ꯑꯩꯈꯣꯏꯗꯤ ꯅꯨꯡꯁꯤꯅꯕꯁꯦ ꯄꯤꯛ ꯇꯛꯀꯩ ꯅꯨꯡꯁꯤꯅꯩꯕ꯫ ꯑꯩꯈꯣꯏꯒꯤ ꯅꯪ ꯈꯪꯗ ꯇꯧꯔꯤꯅꯦꯃꯤ꯫ ꯑꯟꯗꯔꯁ꯭ꯇꯦꯟꯗꯤꯡꯁꯦ ꯐꯨꯜ ꯑꯟꯗꯔꯁ꯭ꯇꯦꯟꯗꯤꯡꯅꯦ ꯂꯩꯅꯔꯤꯁꯦ꯫ ꯅꯪ ꯀꯃꯥꯏꯅ ꯆꯠꯅꯤ ꯀꯅꯥ ꯍꯥꯏꯔꯝꯃꯦ? ꯅꯨꯄꯥ ꯃꯌꯥꯝꯁꯤ ꯀꯅꯥꯅꯣ? ꯏꯃꯥꯟꯅꯕꯤ ꯅꯨꯄꯥ꯫ ꯏꯃꯥꯟꯅꯕꯤ ꯅꯨꯄꯥ꯫ ꯃꯩ ꯊꯥꯖꯤꯟꯈ꯭ꯔꯦ꯫ ꯅꯪ ꯀꯪꯂꯥꯗ ꯀꯅꯥ ꯆꯠꯅꯤ? ꯀꯪꯂꯥꯗ ꯆꯠꯅꯤꯁꯦ ꯀꯅꯥꯗ ꯍꯥꯏꯔꯝꯒꯦꯕ? ꯀꯪꯂꯥꯗ ꯆꯠꯅꯤꯁꯦ ꯀꯅꯥꯗ ꯍꯥꯏꯔꯝꯒꯦ? ꯅꯪ ꯉꯁꯥꯏ ꯑꯌꯨꯛ ꯆꯥꯛ ꯆꯥꯕꯗꯒꯤ ꯆꯥꯛ ꯆꯥꯈꯤꯒꯦ ꯍꯥꯏꯔꯝꯃꯦ, ꯑꯗꯒꯤꯗꯤ ꯅꯪ ꯆꯥꯛ ꯇꯣꯛꯄꯗ ꯑꯩꯉꯣꯟꯗ ꯀꯣꯜ ꯇꯧꯔꯛꯄ ꯍꯥꯏꯕꯅꯤꯅꯦ꯫ ꯒ꯭ꯌꯥꯟ ꯇꯥꯅꯍꯦ ꯃꯣꯏꯗꯤ꯫ ꯑꯩꯅ ꯇꯧꯔꯛꯀꯗꯕꯗꯣ ꯅꯪ ꯆꯥꯛ ꯆꯥ꯫ ꯑꯃꯨꯛ ꯆꯦꯟꯗꯣꯏꯁꯦ ꯀꯩꯅꯣ? ꯅꯨꯄꯤ ꯈꯠꯅꯕ꯫ ꯃꯤꯡ ꯍꯥꯏꯕꯤꯔꯣ꯫ ꯑꯕꯤꯂꯥꯏ꯫ ꯌꯦꯡꯉꯁꯤꯀꯣ ꯃꯌꯥꯝ ꯑꯗꯨꯝ꯫ ꯃꯨꯊꯤ! ꯃꯨꯊꯤ! ꯃꯁꯤꯗ ꯁꯥꯎꯅꯤꯡꯁꯦ꯫ ꯃꯣꯏ ꯃꯁꯤ ꯑꯦꯛꯇꯤꯡ ꯅꯨꯄꯥꯁꯤꯕꯨ꯫ ꯇꯧꯖꯩ꯫ ꯃꯨꯊꯤ! ꯂꯥꯛꯑꯣ, ꯀꯩꯅꯣ ꯇꯧꯁꯤ ꯂꯥꯛꯑꯣ, ꯃꯥꯂꯪꯕꯗ꯫ ꯅꯪ ꯏꯕꯨꯡꯉꯣ, ꯑꯁ, ꯌꯥꯗ꯭ꯔꯦ꯫ ꯂꯥꯛꯑꯣ꯫ ꯑꯩꯈꯣꯏꯁꯦ ꯌꯥꯝꯅ ꯐꯣꯇꯣ ꯀꯥꯞꯄꯤꯅꯤꯗꯣ꯫ ꯑꯩꯅꯕꯨ ꯅꯨꯄꯤ ꯑꯇꯣꯞꯄ ꯀꯣꯏꯈ꯭ꯔꯕꯅꯦꯍꯦ꯫ ꯅꯨꯄꯤ ꯑꯇꯣꯞꯄ ꯅꯠꯇꯦ, ꯑꯩꯅ ꯑꯩꯈꯣꯏ ꯆꯦꯅꯦ ꯍꯥꯏꯕꯅꯦꯍꯦ꯫ ꯑꯩꯈꯣꯏ ꯆꯦꯒ ꯁꯣꯝꯗ ꯁꯝꯅꯕꯁꯦ ꯌꯥꯗꯕ ꯅꯪꯕꯣ? ꯑꯩꯈꯣꯏ ꯆꯦꯒ ꯐꯣꯇꯣ ꯀꯥꯞꯃꯤꯟꯅꯕꯁꯦ ꯌꯥꯗ꯭ꯔꯕꯕ? ꯅꯠꯇꯦ, ꯏꯆꯦꯒ ꯐꯣꯇꯣ ꯀꯥꯞꯃꯤꯟꯅꯕꯁꯦ ꯌꯥꯗ꯭ꯔꯕꯕ? ꯅꯠꯇꯦꯅꯦ꯫ ꯌꯥꯗꯦ꯫ ꯌꯥꯅꯤ, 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 ꯌꯥꯔꯣꯏꯗꯨꯗ ꯍꯥꯏꯌꯣꯕ꯫ ꯐꯣꯇꯣ ꯀꯥꯞꯃꯤꯟꯅꯕ꯫ ꯏꯆꯦꯒ ꯃꯔꯤ ꯃꯇꯥꯒ ꯐꯣꯇꯣ ꯀꯥꯞꯃꯤꯟꯅꯕ ꯌꯥꯔꯣꯏꯗꯣꯏꯗꯨꯅꯦ꯫ ꯏꯕꯥꯅꯤ ꯇꯣꯛꯅꯖꯕ ꯃꯔꯤ ꯂꯩꯅꯔꯣꯏꯁꯦꯕ꯫ ꯁꯤꯈꯣꯔꯕ? ꯑꯩ ꯁꯤꯈꯣꯔꯣ? ꯁꯤꯈꯣꯔꯕ? ꯑꯩ ꯁꯤꯈꯣꯔꯣ? ꯅꯠꯇꯦ, ꯏꯆꯦꯒ ꯐꯣꯇꯣ ꯀꯥꯞꯃꯤꯟꯅꯕ, ꯏꯆꯦꯅ ꯑꯩꯒꯤ ꯈꯨꯗꯥꯡ ꯁꯨꯃꯥꯏꯅ ꯄꯥꯏꯔꯒ ꯐꯣꯇꯣ ꯀꯥꯞꯃꯤꯟꯅꯕꯁꯤ ꯌꯥꯗꯕ꯭ꯔꯕ? ꯏꯇꯥꯎ, ꯏꯆꯦꯒ ꯐꯣꯇꯣ ꯀꯥꯞꯃꯤꯟꯅꯕꯁꯤ ꯌꯥꯕ ꯌꯥꯗꯕ꯭ꯔꯥ? ꯌꯥꯏ, ꯌꯥꯏ, ꯌꯥꯏ꯫ ꯍꯥ? ꯃꯥꯅ ꯌꯥꯏ, ꯀꯩꯅꯣ꯫ ꯏꯆꯦꯒ ꯐꯣꯇꯣ ꯀꯥꯞꯃꯤꯟꯅꯕꯁꯤ ꯌꯥꯏ꯫ ꯑꯩ ꯀꯩꯅꯣ, ꯌꯥꯗ ꯍꯥꯏꯌꯣ, ꯍꯥꯏꯌꯣꯕ꯫ ꯑꯩ ꯈꯣꯏꯗꯧ ꯁꯥꯎꯒꯠꯂꯦꯕ꯫ ꯈꯣꯏꯗꯧ ꯁꯥꯎꯒꯠꯂꯦꯕ꯫ ꯏꯆꯦꯒ ꯐꯣꯇꯣ ꯀꯥꯞꯃꯤꯟꯅꯕꯁꯤ ꯌꯥꯗꯕ꯭ꯔꯕ? ꯍꯥ? ꯑꯩꯉꯣꯟꯗ ꯂꯥꯎꯁꯜꯂꯦꯕ, ꯌꯥꯔꯦ, ꯑꯁ꯫ ꯀꯔꯤ? ꯏꯆꯦꯒ ꯐꯣꯇꯣ ꯀꯥꯞꯃꯤꯟꯅꯕ ꯍꯥꯏꯕꯅꯦ! ꯀꯔꯤ? ꯀꯔꯤ? ꯃꯣꯏ, ꯑꯩꯒꯤ ꯏꯆꯦꯒ ꯐꯣꯇꯣ ꯀꯥꯞꯃꯤꯟꯅꯕꯁꯦ ꯌꯥꯗꯕ꯭ꯔꯥ? ꯑꯩꯈꯣꯏ ꯏꯅꯦꯒꯤ ꯃꯆꯥꯅꯤ, ꯃꯥꯅꯦ, ꯃꯥꯅꯦ, ꯏꯅꯦ ꯁꯈꯤꯒꯤ ꯃꯆꯥꯅꯦ ꯃꯤꯅꯦ꯫ ꯆꯨꯝꯃꯦ, ꯆꯨꯝꯃꯦ, ꯆꯨꯝꯃꯦ꯫ ꯏꯅꯦ ꯁꯈꯤꯒꯤ ꯃꯆꯥꯒ ꯐꯣꯇꯣ ꯀꯥꯞꯃꯤꯟꯅꯕꯁꯦ ꯌꯥꯗꯕ꯭ꯔꯕ? ꯊꯝꯃꯣꯏ, ꯅꯋꯥ ꯂꯧꯗꯦ꯫ ꯊꯝꯃꯣ꯫ ꯃꯤꯍꯨꯟ ꯆꯦꯟꯈ꯭ꯔꯕ꯫ ꯈꯣꯏꯗꯧ ꯌꯥꯝ ꯁꯥꯎꯒꯠꯂꯦ꯫ ꯆꯦ ꯐꯖꯅ ꯈꯨꯝꯃꯤꯟꯅꯕꯁꯨ ꯌꯥꯗꯕ꯭ꯔꯕ? ꯌꯥꯏ, ꯅꯪ ꯅꯨꯄꯤꯗꯣ, ꯑꯁ, ꯅꯪ ꯅꯨꯄꯤꯗꯣ ꯃꯀꯣꯛ ꯁꯣꯡ ꯁꯣꯡ ꯇꯧꯋꯦ꯫ ꯅꯪ ꯅꯨꯄꯤꯗꯣ꯫ ꯑꯩ ꯌꯥꯝ ꯀꯥꯏꯗ ꯉꯁꯤ꯫ ꯑꯩꯉꯣꯟꯗꯕꯨ ꯂꯥꯎꯁꯜꯂꯛꯏꯅꯦ, ꯈꯪꯉꯕ? ꯑꯩꯅ ꯀꯩꯅꯣ? ꯔꯣꯁꯅꯤ, ꯀꯩꯅꯣꯅꯦ, ꯃꯆꯦꯅꯦ ꯍꯥꯏꯔꯨꯕ ꯍꯥꯏꯇꯥꯔꯦ꯫ ꯑꯩꯉꯣꯟꯗ ꯆꯥꯒꯦ ꯇꯧꯔꯛꯏꯅꯦ꯫ ꯑꯩꯈꯣꯏ ꯆꯦ ꯐꯥꯗꯦꯅꯦꯕ꯫ ꯏꯆꯦꯅ ꯁꯨꯃꯥꯏꯅ ꯁꯨꯝ ꯅꯛꯁꯜꯂ ꯐꯣꯇꯣ ꯀꯥꯞꯄ ꯕꯥꯃꯣꯟ ꯊꯦꯡꯅꯩ ꯍꯥꯏꯇꯥꯔꯦ꯫ ꯅꯪ ꯅꯨꯄꯤ ꯐꯖꯕꯅꯦ ꯁꯥꯎꯅꯤꯡꯉꯦ꯫ ꯈꯣꯏꯗꯧ ꯌꯥꯝ ꯁꯥꯎꯒꯠꯂꯦ꯫ ꯀꯩꯅꯣ ꯅꯪ ꯂꯥꯛꯑꯦ ꯀꯩꯗꯧꯔꯒꯦ? ꯃꯅꯝ ꯃꯆꯨ ꯁꯣ꯫ ꯀꯩꯗꯧꯕꯅꯣ? ꯃꯅꯝꯕꯣꯏꯒꯤ ꯀꯩꯅꯣ ꯇꯧꯋꯦ, ꯌꯦꯟ ꯉꯥꯅꯨ ꯂꯩꯕ ꯆꯠꯊꯣꯛꯁꯦ꯫ ꯑꯩ ꯈꯣꯏꯗꯧ ꯌꯥꯝ ꯁꯥꯎꯒꯠꯂꯦ꯫ ꯂꯥꯛꯑꯣ, ꯂꯥꯛꯑꯣ, ꯂꯥꯛꯑꯣ꯫ ꯅꯠꯇꯦꯗ, ꯑꯩꯅ ꯍꯥꯏꯕꯗꯤ ꯅꯪꯒꯤ ꯅꯨꯄꯤꯗꯨꯕꯨ ꯁꯣꯅꯣ ꯆꯨꯕ꯭ꯔꯥ ꯍꯥꯏꯕꯅꯦ ꯑꯩꯅ ꯍꯥꯏꯕꯗꯤ꯫ ꯅꯠꯇꯦ, ꯆꯍꯤ 5, 6ꯀ ꯅꯨꯡꯁꯤꯅꯔꯦ, ꯅꯪꯒ ꯃꯥꯒꯁꯤ 7, 8 ꯅꯨꯡꯁꯤꯅꯔꯕ ꯅꯠꯇ꯭ꯔꯥ? ꯆꯍꯤꯕꯨꯗꯤ ꯑꯗꯨ 10 ꯅꯣꯏ ꯀꯔꯤꯅꯣ ꯃꯥꯅ ꯈꯟꯅꯗꯕꯗ ꯉꯥꯛ ꯂꯩ ꯂꯥꯎꯅ ꯉꯥꯛ ꯂꯩ ꯍꯥꯠꯀꯦꯒ ꯇꯨꯞꯀꯦꯒ ꯁꯤꯒꯦꯒ ꯑꯗꯒꯤꯗꯤ ꯍꯨ ꯊꯛꯀꯦꯒ ꯊꯧꯔꯤ ꯌꯥꯟꯒꯦꯒ ꯀꯩꯅꯣ ꯇꯧꯔꯤꯗꯨꯕꯣ? ꯂꯥꯏꯑꯣꯟꯁꯤ꯫ ꯑꯩꯅꯅꯦ, ꯅꯪꯅ ꯈꯪꯗꯕ ꯑꯃ ꯂꯩꯔꯦ꯫ ꯀꯩ ꯑꯩ ꯀꯩꯅꯣꯝ ꯍꯥꯏꯒꯦ꯫ ꯍꯥꯏꯌꯨ, ꯍꯥꯏꯌꯨ꯫ ꯑꯩꯒꯤ ꯅꯨꯄꯤꯒꯤ ꯃꯔꯝꯗꯅꯦ, ꯐꯠꯇꯕꯗꯤ ꯄꯨꯡꯉꯥꯡ ꯉꯥꯡꯉꯛꯀꯅꯨ꯫ ꯃꯔꯝ ꯃꯣꯛ ꯑꯩ ꯀꯩꯅꯣꯝ ꯍꯥꯏꯒꯦ꯫ ꯑꯩꯈꯣꯏꯒꯤꯗꯤꯅꯦ, ꯅꯪꯅ ꯑꯁꯨꯝ ꯅꯪꯅ ꯑꯩꯈꯣꯏꯁꯦ ꯈꯠꯅꯔꯒ ꯂꯩꯕ ꯃꯥꯟꯕ ꯋꯥꯅꯤ꯫ ꯑꯩꯈꯣꯏꯒꯤꯗꯤꯅꯦ, ꯑꯩꯅ ꯊꯕꯛ ꯑꯃ ꯀꯥꯎꯔꯝꯗꯅ ꯍꯥꯏꯗꯕꯤ ꯆꯠꯄ, ꯃꯥꯅꯒ ꯊꯕꯛ ꯑꯃ ꯀꯥꯎꯔꯝꯃꯒ ꯍꯥꯏꯗꯕꯤ ꯆꯠꯄꯒꯁꯦ, "ꯑꯦ, ꯇꯥꯃꯣ ꯁꯣꯏꯈ꯭ꯔꯦ, ꯅꯨꯄꯤ, ꯑꯩ ꯊꯕꯛ ꯑꯃ ꯆꯠꯂꯨꯔꯦ, ꯀꯥꯎꯗꯅ ꯍꯥꯏꯔꯝꯗ꯭ꯔꯦ, ꯁꯣꯏꯈ꯭ꯔꯦ" ꯍꯥꯏꯗꯅꯦ, ꯆꯨꯞ, ꯀꯔꯤꯝ ꯍꯥꯏꯅꯗꯦ꯫ ꯈꯪꯉꯕ? ꯑꯗꯒꯤ ꯊꯕꯛ ꯑꯃ ꯆꯠꯄ ꯈꯣꯠꯄ ꯑꯩꯈꯣꯏꯗꯤ ꯌꯥꯝ ꯌꯥꯝ ꯊꯥꯖꯅꯩꯕ꯫ ꯈꯪꯉꯕ? ꯑꯩꯈꯣꯏꯗꯤ ꯅꯨꯡꯁꯤꯅꯕꯁꯦ ꯑꯩꯈꯣꯏꯗꯤ ꯍꯦꯟꯅ ꯍꯦꯟꯖꯜꯂꯛꯑꯗꯤꯅꯦ, ꯄꯥꯠ ꯇꯠꯀꯅꯤ ꯅꯨꯡꯁꯤꯅꯩꯁꯦ꯫ ꯃꯤꯅ ꯅꯨꯡꯁꯤꯅꯕ ꯀꯥꯏꯁꯤꯗꯤ ꯑꯩꯈꯣꯏꯗꯤ ꯅꯨꯡꯁꯤꯅꯕꯁꯦ ꯄꯤꯛ ꯇꯛꯀꯩ ꯅꯨꯡꯁꯤꯅꯩꯕ꯫ ꯑꯩꯈꯣꯏꯒꯤ ꯅꯪ ꯈꯪꯗ ꯇꯧꯔꯤꯅꯦꯃꯤ꯫ ꯑꯟꯗꯔꯁꯇꯦꯟꯗꯤꯡꯁꯦ ꯐꯨꯜ ꯑꯟꯗꯔꯁꯇꯦꯟꯗꯤꯡꯅꯦ ꯂꯩꯅꯔꯤꯁꯦ꯫ ꯂꯥꯎꯅꯕ ꯅꯨꯡꯉꯥꯏꯇꯦꯕ ꯍꯥꯏꯗꯤ꯫ ꯂꯥꯎꯅꯕꯗꯨꯁꯨ ꯁꯨꯝ ꯃꯔꯛ ꯃꯔꯛꯇ ꯁꯨꯝ ꯍꯥꯞꯄꯩ ꯋꯥꯅꯦꯃꯤ꯫ ꯑꯩꯈꯣꯏꯗꯤ ꯌꯥꯝ ꯊꯥꯖꯅꯩꯅꯦ꯫ ꯑꯩꯅ ꯍꯥꯏꯁꯤꯅꯦ, ꯃꯥꯅ ꯀꯩꯅꯣꯝꯃ ꯍꯥꯏꯔꯝꯗꯕꯤ ꯆꯠꯄ, ꯑꯩꯅ ꯀꯩꯅꯣꯝ ꯍꯥꯏꯔꯝꯗꯕꯤ ꯆꯠꯄꯁꯦ, ꯁꯣꯏꯈ꯭ꯔꯦ ꯈꯣꯠꯈ꯭ꯔꯦ ꯍꯥꯏꯕꯗꯅꯦ, ꯋꯥ ꯃꯈꯥ ꯇꯥꯅꯗꯦꯕ꯫ ꯌꯥꯝ ꯑꯟꯗꯔꯁꯇꯦꯟꯗꯤꯡ ꯋꯥꯗꯣ ꯆꯞ ꯃꯥꯅ ꯄꯣꯏꯟꯠꯇꯨ ꯂꯥꯛꯁꯜꯂꯦ ꯈꯪꯉꯦꯕ꯫ ꯑꯁ, ꯑꯁ, ꯒ꯭ꯌꯥꯟ ꯇꯥꯅꯩꯌꯦꯕ꯫ ꯑꯗꯨꯅꯦ꯫ ꯑꯗꯨ ꯐꯔꯦꯅꯦ꯫ ꯀꯩꯅꯣꯅꯤꯗ, ꯍꯥꯏꯕꯗꯤ ꯅꯣꯏꯁꯨ ꯑꯟꯗꯔꯁꯇꯦꯟꯗꯤꯡ ꯂꯩꯅꯩ, ꯑꯗꯨ ꯐꯕꯗꯤ ꯑꯁ, ꯐꯩꯌꯦꯕ꯫ ꯑꯟꯗꯔꯁꯇꯦꯟꯗꯤꯡ ꯐꯨꯜꯅꯤ ꯚꯥꯏ꯫ ꯑꯗꯨ ꯅꯪꯁꯦ, ꯅꯪꯅ ꯏꯁꯧ ꯂꯥꯡꯅꯩꯁꯦ, ꯇꯧꯕꯗꯤ ꯅꯣꯏ ꯁꯥꯏꯅ ꯃꯁꯛ ꯈꯔ ꯐꯖꯩ, ꯍꯟꯗꯛꯁꯦ ꯐꯤꯒꯔ ꯈꯔ ꯇꯥꯔꯦꯗꯅ꯫ ꯑꯗꯨꯅꯦ꯫ ꯉꯁꯥꯏ ꯑꯩ ꯃꯥꯒꯤ ꯁ꯭ꯇꯦꯇꯁ ꯍꯥꯏꯐꯦꯠ ꯌꯦꯡꯀꯥꯟꯗ ꯑꯃ, ꯃꯥꯒꯤ ꯁꯨꯃꯥꯏꯅ ꯑꯃ ꯄꯣꯁ ꯂꯩꯒꯤꯗꯣ꯫ ꯅꯠꯇꯦ, ꯂꯩꯒꯤꯗꯣ ꯇꯧꯕ ꯁꯨꯃꯥꯏꯅ ꯑꯃ, ꯃꯣꯏ ꯃꯃꯥꯟꯅꯕꯤ, ꯃꯃꯥꯟꯅꯕꯁꯦ ꯆꯥꯟꯁ ꯆꯠꯄꯩꯔ ꯀꯩꯅꯣ, ꯁꯨꯃꯥꯏꯅ ꯇꯧꯔꯒ ꯐꯣꯇꯣ ꯀꯥꯞꯄꯁꯦ ꯇꯧꯕꯗꯣ꯫ ꯑꯩꯈꯣꯏ ꯁꯥꯏ ꯅꯨꯄꯥ? ꯍꯣꯏ꯫ ꯁꯨꯃꯥꯏꯅ ꯊꯝꯕ? ꯊꯝꯃꯝꯃꯣꯏꯗ ꯅꯪ꯫ ꯃꯁꯛ ꯐꯖꯔꯦ, ꯌꯦꯡꯉꯨ, ꯐꯣꯇꯣ ꯌꯦꯡꯉꯨ꯫ ꯃꯃꯥꯟꯅꯕꯒ? ꯈꯪꯗꯦ, ꯃꯃꯥꯟꯅꯕ꯭ꯔꯥ, ꯁ꯭ꯇꯦꯇꯁ ꯃꯃꯥꯟꯅꯕ꯭ꯔꯥ ꯃꯥꯟꯅꯕꯤ ꯊꯝꯕ꯫ ꯈꯨꯒꯥ ꯈꯨꯒꯥ ꯍꯥꯏꯔꯒ ꯉꯝꯒꯅꯤ ꯏꯇꯥꯎ, ꯑꯩꯈꯣꯏ ꯁꯥꯏꯅꯅꯦ, ꯑꯩꯉꯣꯟꯗ ꯍꯥꯏꯔꯝꯗꯕꯤ ꯊꯕꯛ ꯆꯠꯀꯗꯕ ꯅꯠꯇꯦ꯫ ꯑꯝꯇ ꯌꯦꯡꯉꯨ, ꯌꯦꯡꯉꯨ, ꯌꯦꯡꯉꯨ꯫ ꯃꯣꯏ ꯚꯤꯗꯤꯑꯣꯁꯦ꯫ ꯔꯣꯁꯅꯤ ꯂꯩꯔꯦꯀꯣ꯫ ꯔꯣꯁꯅꯤꯁꯤꯗ, ꯁꯤꯗ ꯂꯩ ꯂꯩꯔꯦꯀꯣ꯫ ꯃꯊꯪ, ꯃꯊꯪ, ꯁꯤꯗꯩ ꯃꯊꯪ꯫ ꯑꯗꯨꯗꯣ꯫ ꯁꯤ ꯅꯥꯗ꯭ꯔꯦ ꯌꯦꯡꯉꯨ꯫ ꯑꯗꯨ ꯄꯣꯠꯁꯦ ꯅꯥꯜꯂꯦ ꯍꯥꯏꯁꯦ꯫ ꯀꯥꯏꯗꯅꯣ ꯁꯤꯕꯣ? ꯑꯁ, ꯑꯗꯨ ꯇꯧꯕꯗꯤꯅꯦ, ꯅꯪꯅ ꯍꯦꯛ ꯁꯥꯎꯔꯤꯁꯦ, ꯅꯣꯏ ꯁꯥꯏꯅ ꯃꯁꯛ ꯐꯖꯔꯛꯄ꯫ ꯑꯗꯨꯅ ꯈꯠꯅꯕ꯫ ꯀꯩꯅꯤꯍꯦ? ꯅꯪꯁꯨ ꯐꯖꯔꯛꯄ꯫ ꯅꯕꯥꯅꯤ ꯁꯛ ꯐꯖꯅꯔꯛꯄꯗꯒꯤ ꯅꯕꯥꯅꯤꯁꯦ ꯑꯗꯨꯗꯤ, ꯅꯕꯥꯅꯤ ꯑꯗꯨ ꯆꯩꯅꯔ ꯃꯇꯨꯡꯗ ꯁꯥꯎꯅꯕ ꯊꯣꯛꯇꯦꯗ꯫ ꯍꯥꯏꯗꯤ, ꯁꯥꯎꯅꯕ ꯍꯥꯏꯁꯤꯅ ꯀꯩ ꯃꯥꯡꯍꯜꯂꯤ? ꯀꯥꯏꯅꯕ, ꯊꯨꯡꯅꯕ ꯄꯨꯝꯅꯃꯛ ꯃꯥꯡꯍꯜꯂꯤ꯫ ꯑꯃꯁꯤꯅ ꯀꯥꯏ ꯂꯩ? ꯁꯤꯗ ꯈꯠꯅꯗꯦ ꯍꯥꯏꯔꯝꯕꯗꯣ꯫ ꯅꯪ ꯀꯥꯏ ꯂꯩꯒꯦꯕ? ꯅꯪ ꯀꯗꯥꯏꯗ ꯂꯩꯒꯦꯕ? ꯀꯪꯂꯥꯗ ꯀꯩꯗꯧꯔꯤꯅꯣꯕ? ꯀꯅꯥꯗ ꯍꯥꯏꯔꯝꯒꯦ? ꯀꯅꯥꯗ ꯍꯥꯏꯔꯝꯒꯦ? ꯀꯅꯥꯗ ꯍꯥꯏꯔꯝꯒꯦꯕ ꯀꯪꯂꯥꯗ ꯆꯠꯄꯗꯣ? ꯅꯪ ꯉꯁꯥꯏ ꯑꯌꯨꯛ ꯑꯩꯉꯣꯟꯗ ꯐꯣꯟ ꯇꯧꯔꯝꯃꯤ, ꯕ꯭ꯔꯁ ꯇꯧꯒꯦ ꯍꯥꯏꯔꯝꯃꯦ, ꯆꯥꯛ ꯆꯥꯒꯦ ꯍꯥꯏꯔꯝꯃꯦ, ꯑꯩꯉꯣꯟꯗ ꯐꯣꯟ ꯇꯧꯔꯛꯄ꯭ꯔꯥ? ꯑꯩꯉꯣꯟꯗ ꯐꯣꯟ ꯇꯧꯔꯛꯄ꯭ꯔꯥ ꯍꯥꯏꯕꯅꯤ ꯅꯪ? ꯅꯪ ꯀꯪꯂꯥ ꯆꯠꯅꯤ ꯀꯅꯥ ꯍꯥꯏꯔꯝꯃꯦ? ꯅꯨꯄꯥ ꯃꯌꯥꯝꯁꯤ ꯀꯅꯥꯅꯣ? ꯏꯃꯥꯟꯅꯕꯤ ꯅꯨꯄꯥ, ꯏꯃꯥꯟꯅꯕꯒꯤ ꯅꯨꯄꯥ꯫ ꯃꯩ ꯊꯥꯖꯤꯟꯈ꯭ꯔꯦ꯫ ꯅꯪ ꯀꯪꯂꯥꯗ ꯀꯗꯥꯏ ꯆꯠꯅꯤ? ꯀꯪꯂꯥꯗ ꯆꯠꯅꯤꯁꯦ ꯀꯅꯥꯗ ꯍꯥꯏꯔꯝꯒꯦꯕ? ꯀꯪꯂꯥ ꯆꯠꯅꯤꯁꯦ ꯀꯅꯥꯗ ꯍꯥꯏꯔꯝꯒꯦ ꯅꯪ? ꯅꯪ ꯉꯁꯥꯏ ꯑꯌꯨꯛ ꯆꯥꯛ ꯆꯥꯕꯗꯒꯤ ꯆꯥꯛ ꯆꯥꯈꯤꯒꯦ ꯍꯥꯏꯔꯝꯃꯦ, ꯑꯗꯒꯤꯗꯤ ꯅꯪ ꯆꯥꯛ ꯇꯣꯛꯄꯗ ꯑꯩꯉꯣꯟꯗ ꯀꯣꯜ ꯇꯧꯔꯛꯄ ꯍꯥꯏꯕꯅꯤꯅꯦ꯫ ꯒ꯭ꯌꯥꯟ ꯇꯥꯅꯍꯦ ꯃꯣꯏꯗꯤ꯫ ꯑꯩꯅ ꯇꯧꯔꯛꯀꯗꯕꯗꯣ ꯅꯪ ꯆꯥꯛ ꯆꯥꯔꯒꯦ ꯍꯥꯏꯔꯝꯃꯦ, ꯅꯪ ꯇꯧꯔꯛꯄ ꯊꯣꯛꯇꯕ꯭ꯔꯅꯦ? ꯍꯥꯏꯅꯗꯁꯨ ꯁꯥꯎꯅꯗꯦꯅꯦ ꯚꯥꯏ꯫ ꯅꯪ ꯇꯧꯔꯛꯄ ꯊꯣꯛꯇꯕ꯭ꯔꯕ? ꯆꯥꯛ ꯆꯥꯒꯦ ꯍꯥꯏꯔꯗꯤ ꯅꯪ ꯀꯣꯜ ꯇꯧꯔꯛꯄ ꯊꯣꯛꯇꯕ꯭ꯔꯥ? ꯅꯪ ꯀꯪꯂꯥꯒꯤ ꯌꯥꯔꯦ, ꯑꯗꯨ ꯂꯦꯞꯄ ꯌꯥꯔꯦ꯫ ꯅꯪ ꯀꯪꯂꯥ ꯆꯠꯅꯤꯁꯦ ꯀꯅꯥ ꯍꯥꯏꯔꯝꯃꯦ? ꯀꯪꯂꯥꯗ ꯆꯠꯅꯤꯁꯦ ꯀꯅꯥꯗ ꯍꯥꯏꯔꯝꯒꯦꯕ? ꯌꯥꯔꯦ, ꯀꯩꯗꯧꯔꯦ? ꯌꯥꯔꯦ, ꯇꯣꯛꯑꯣ, ꯏꯃꯥ꯫ ꯑꯣ, ꯅꯪ, ꯃꯥꯅꯦꯕ꯫ ꯅꯪ ꯑꯃꯨꯛ ꯍꯟꯅ ꯐꯣꯟ ꯇꯧꯔꯛꯀꯅꯨ, ꯀꯅꯥ? ꯊꯝꯃꯣ꯫ ꯎꯁꯤꯠꯇꯕ꯫ ꯃꯥ ꯉꯁꯥꯏ ꯆꯥꯛ ꯆꯥꯅꯤꯁꯦ ꯑꯩꯉꯣꯟꯗ ꯍꯥꯏꯔꯝꯃꯤꯅꯦ꯫ ꯆꯥꯛ ꯆꯥꯕꯁꯤꯗꯤ ꯍꯥꯏꯔꯝꯃꯤꯕ꯫ ꯑꯗꯣ ꯀꯪꯂꯥ ꯆꯠꯅꯤꯁꯦ ꯍꯥꯏꯕ ꯀꯥꯎꯏꯌꯦ꯫ ꯑꯗꯨ ꯐꯖꯔꯤꯕ꯭ꯔꯕ? ꯋꯥ ꯃꯤꯉꯣꯟꯗ ꯋꯥ ꯀꯩꯝ ꯍꯥꯏꯗꯕꯤ ꯆꯠꯂꯤ, ꯃꯥ ꯍꯨꯔꯥꯜꯂꯤ ꯅꯠꯇ꯭ꯔꯣ? ꯇꯣꯛꯊꯣꯛꯅꯅꯤ ꯚꯥꯏ, ꯅꯨꯄꯤꯅꯦ ꯀꯣꯏꯅꯔꯣꯏ, ꯇꯣꯛꯊꯣꯛꯅꯅꯤ꯫ ꯅꯪꯒꯤ ꯅꯃꯥꯟꯅꯕꯁꯤꯅꯦ, ꯐꯣꯟ ꯇꯧꯒꯦꯗ ꯑꯃꯨꯛ ꯍꯟꯅ ꯇꯧꯔꯛꯏ ꯑꯩꯉꯣꯟꯗ꯫ ꯃꯉꯣꯟꯗ ꯇꯧꯔꯛꯀꯅꯨꯁꯨ ꯍꯥꯏꯈ꯭ꯔꯦꯗꯅ, ꯇꯧꯔꯣꯏꯕ ꯑꯩ ꯃꯉꯣꯟꯗ꯫ ꯄꯨꯡꯅꯦꯅ ꯃꯇꯥꯡ ꯆꯥꯗꯅ ꯆꯠꯈꯤꯕꯅ ꯑꯣꯏꯕ꯫ ꯑꯁ, ꯍꯧꯖꯤꯛꯄꯨ ꯑꯣꯛ ꯂꯩꯁꯧꯁꯤꯅ ꯍꯧꯖꯤꯛꯄꯣ꯫ ꯆꯥꯛ ꯇꯣꯛꯑꯀꯥꯟꯗ ꯑꯣꯛ ꯂꯩꯁꯧꯁꯦ ꯀꯩꯅꯣ? ꯅꯪꯒꯤ ꯅꯊꯤꯕꯣꯡꯁꯦ ꯀꯃꯥꯏꯅ ꯋꯥꯔꯛꯇꯣꯏꯅꯣ ꯈꯪꯗ꯭ꯔꯦꯗ꯫ ꯍꯩ, ꯆꯥꯁꯤꯒ ꯊꯛꯁꯤꯒ꯫ ꯁꯨꯝ ꯃꯨꯛꯕꯥꯡ ꯇꯧꯁꯦ ꯍꯥꯏꯔꯒ ꯅꯨꯡꯉꯥꯏꯇꯦ ꯇꯧꯕ ꯋꯥꯅꯤ, ꯃꯥꯏ ꯈꯟꯕꯤꯕ ꯋꯥꯅꯤ꯫ ꯃꯣꯏ ꯕꯦꯔꯥ ꯀꯥꯅꯤꯗ꯫ ꯒꯥꯔꯤꯁꯨ ꯂꯩꯇ ꯉꯥꯏꯔꯤ, ꯑꯩꯈꯣꯏ ꯕꯥ ꯉꯥꯡꯉꯝꯃꯦ꯫ ꯑꯩꯈꯣꯏ ꯕꯥ ꯉꯥꯡꯉꯝꯃꯦ, ꯒꯥꯔꯤꯁꯨ ꯂꯩꯇ ꯉꯥꯏꯔꯤ꯫ ꯈꯠꯅꯕ ꯃꯥꯜꯂꯦ ꯁꯤꯗꯤꯀꯣ꯫ ꯑꯗꯣ ꯍꯣꯔꯦꯟꯗꯤꯅꯦ, ꯄꯥꯎꯅꯤꯍꯦ ꯍꯥꯏꯗꯧꯕ꯫ ꯀꯩ ꯄꯥꯎꯅꯣ ꯍꯥꯏꯔꯣꯅꯦ꯫ ꯍꯜꯂꯣ? ꯍꯥ, ꯅꯣꯏ ꯁꯥꯏ ꯐꯣꯟ ꯇꯧꯔꯛꯑꯦ? ꯍꯥ? ꯒꯥꯔꯤꯗꯤ ꯈꯠꯅꯅꯤ, ꯈꯠꯅꯅꯤ꯫ ꯀꯩꯒꯤ? ꯅꯣꯏ ꯁꯥꯏ ꯐꯣꯟ ꯇꯧꯔꯛꯑꯦ? ꯍꯥ? ꯀꯩꯒꯤꯅꯣ ꯍꯥꯏꯁꯦ? ꯀꯔꯤꯒꯤꯅꯣꯕ? ꯀꯔꯤꯒꯤꯅꯣꯕ? ꯚꯥꯏ, ꯈꯪꯒꯦ꯫ ꯅꯪ ꯑꯩꯉꯣꯟꯗ ꯍꯥꯏꯔꯝꯃꯦ, ꯑꯣꯟꯂꯥꯏꯟ ꯂꯩꯁꯦ ꯀꯅꯥꯗ ꯍꯥꯏꯔꯝꯒꯦ? ꯂꯩꯇꯦ ꯚꯥꯏ꯫ ꯑꯣꯟꯂꯥꯏꯟ ꯂꯩꯔꯤꯁꯦ ꯀꯅꯥꯗ ꯍꯥꯏꯔꯝꯒꯦꯕ ꯅꯪ? ꯀꯅꯥꯗ? ꯑꯣꯟꯂꯥꯏꯟ ꯆꯪꯉꯨ, ꯋꯥꯆꯞ ꯆꯪꯉꯨ, ꯐꯦꯁꯕꯨꯛ ꯆꯪꯉꯨ, ꯅꯉꯣꯟꯗ ꯀꯅꯥ ꯍꯥꯏꯔꯝꯒꯦ? ꯑꯩ ꯈꯪꯕ꯭ꯔꯣ ꯚꯥꯏ? ꯑꯣꯟꯂꯥꯏꯟ ꯂꯩꯕꯩꯁꯨ꯫ ꯑꯩ ꯁꯤꯈꯣꯔꯣ? ꯑꯩ ꯁꯤꯈꯣꯔꯣ? ꯑꯩ ꯁꯤꯈꯣꯔꯣ? ꯑꯩ ꯁꯤꯈꯣꯔꯣ? ꯅꯪ ꯋꯥꯆꯞ ꯆꯪꯉꯤ, ꯐꯦꯁꯕꯨꯛ ꯆꯪꯉꯤꯁꯦ ꯀꯅꯥꯗ ꯍꯥꯏꯔꯝꯒꯦ? ꯋꯥꯆꯞ ꯆꯪꯉꯤ, ꯐꯦꯁꯕꯨꯛ ꯆꯪꯉꯤꯁꯦ ꯅꯪ ꯀꯅꯥꯗ ꯍꯥꯏꯔꯝꯒꯦ? ꯑꯩꯉꯣꯟꯗ ꯍꯥꯏꯔꯝꯕ? ꯑꯩ ꯁꯤꯈꯣꯔꯣ ꯍꯧꯖꯤꯛ? ꯑꯩ ꯁꯤ ꯈꯪꯉꯣꯏ ꯁꯤꯗꯤ꯫ ꯑꯩ ꯁꯤꯈꯣꯔꯣ? ꯁꯤꯗꯤ ꯁꯤꯌꯣ ꯀꯥꯏꯅ꯫ ꯑꯩ ꯁꯤꯗꯤ꯫ ꯅꯪ ꯋꯥꯆꯞ ꯆꯪꯉꯨ, ꯐꯦꯁꯕꯨꯛ ꯆꯪꯉꯨ, ꯀꯅꯥꯗ ꯍꯥꯏꯒꯦꯕ ꯅꯉꯣꯟꯗ? ꯅꯪ ꯀꯅꯥꯗ ꯍꯥꯏꯔꯝ? ꯁꯣꯏꯗꯅ ꯆꯪꯈꯤꯕꯁꯦ ꯀꯩꯅꯣ? ꯀꯔꯤꯒꯤ ꯑꯦꯛꯖꯥꯝꯒꯤ ꯀꯣꯏꯁꯟ ꯊꯥꯔꯛꯄꯅꯣꯕ? ꯑꯦꯛꯖꯥꯝꯒꯤ ꯀꯣꯏꯁꯟ ꯐꯅ ꯊꯥꯔꯛꯄ ꯂꯩꯔꯁꯨꯅꯦ, ꯑꯩꯉꯣꯟꯗ ꯍꯥꯏꯔꯝꯒꯗꯕ꯫ ꯑꯩꯉꯣꯟꯗ ꯍꯥꯏꯔꯝꯃꯣꯕ, ꯑꯩꯉꯣꯟꯗ ꯍꯥꯏꯔꯝꯃꯣꯕ꯫ ꯅꯪꯅ ꯋꯥꯆꯞ ꯆꯪꯕ ꯂꯣꯏꯔꯀꯥꯟꯗ ꯀꯣꯜ ꯇꯧꯔꯤꯁꯦ ꯀꯔꯤꯒꯤꯅꯣꯕ? ꯋꯥꯆꯞꯇ ꯆꯪꯕ ꯂꯣꯏꯔꯀꯥꯟꯗ ꯀꯣꯜ ꯇꯧꯔꯤꯁꯦ ꯀꯔꯤꯒꯤꯅꯣꯕ ꯅꯪꯕꯣ? ꯚꯥꯏ, ꯅꯪ ꯀꯨꯝꯃꯁꯦ, ꯑꯩ ꯐꯣꯟ ꯇꯧꯔꯦ ꯁꯣꯝꯗ ꯇꯨ꯫ ꯑꯩ ꯊꯦꯡꯉꯦ꯫ ꯀꯔꯤꯒꯤꯅꯣꯕ ꯀꯣꯜ ꯇꯧꯔꯤꯁꯦ? ꯊꯝꯃꯣ, ꯅꯪ ꯁꯨꯡꯇꯧ ꯇꯧꯔꯛꯀꯅꯨꯀꯣ꯫ ꯅꯋꯥ ꯂꯧꯗꯦ ꯑꯩ꯫ ꯁꯣꯅꯣ ꯆꯨꯕꯤꯗꯣ꯫ ꯍꯜꯂꯣ, ꯂꯥꯛꯑꯒꯦ, ꯂꯥꯛꯑꯒꯦ꯫ ꯚꯥꯏ, ꯅꯪ ꯀꯨꯝꯃꯣꯔꯣ, ꯅꯪ ꯀꯨꯝꯃꯣꯔꯣꯁꯦ, ꯅꯪ ꯀꯨꯝꯃꯣꯔꯣ꯫ ꯀꯨꯝꯃꯣꯔꯣꯁꯦ ꯀꯩꯅꯣ? ꯅꯠꯇꯦ, ꯅꯠꯇꯦ, ꯀꯣꯟ ꯂꯩꯔꯁꯤ ꯚꯥꯏ꯫ ꯑꯩꯗꯤ ꯁꯤꯗ ꯑꯩꯈꯣꯏ ꯕꯥ ꯒꯥꯔꯤ ꯂꯩꯔꯤ꯫ ꯐꯣꯟ ꯇꯧꯔꯛꯑꯦ ꯇꯣ꯫ ꯑꯁ, ꯀꯣꯜ ꯕꯦꯛꯀ ꯇꯧꯔꯛꯇꯦꯀꯣ꯫ ꯀꯣꯜ ꯕꯦꯛꯀ ꯇꯧꯔꯛꯇꯦ꯫ ꯀꯣꯜ ꯕꯦꯛ ꯇꯧꯔꯛꯇꯦ꯫ ꯀꯣꯜ ꯕꯦꯛ ꯇꯧꯔꯛꯇꯕ ꯑꯃꯨꯛ ꯍꯥꯏꯗꯣꯏꯕ꯫ ꯀꯩꯗꯧꯗꯣꯏꯕ? ꯅꯪ ꯀꯣꯜ ꯕꯦꯛ ꯇꯧꯔꯛꯑꯔꯣꯏꯗ꯭ꯔꯥ? ꯑꯩꯈꯣꯏ ꯕꯥꯗꯤ ꯍꯥꯠꯀꯦ ꯇꯧꯔꯦ꯫ ꯀꯣꯜ ꯕꯦꯛ ꯇꯧꯔꯛꯑꯔꯣꯏꯗ꯭ꯔꯥ ꯅꯪ? ꯀꯣꯜ ꯕꯦꯛ ꯇꯧꯔꯛꯑꯔꯣꯏꯗ꯭ꯔꯕ? ꯇꯣꯛꯅꯔꯁꯦ ꯍꯥꯏꯔ ꯀꯩꯅꯣ? ꯁꯦꯡꯅ ꯍꯥꯏꯔꯣ, ꯁꯦꯡꯅ ꯍꯥꯏꯔꯣ, ꯌꯥꯔꯦ, ꯇꯣꯛꯅꯔꯁꯦ ꯍꯥꯏꯔ, ꯇꯣꯛꯅꯔꯣꯏꯁꯦ ꯍꯥꯏꯔ, ꯁꯦꯡꯅ ꯍꯥꯏꯔꯣ꯫ ꯃꯥꯅ ꯑꯃꯨꯛ ꯍꯧꯖꯤꯟꯕꯤꯅꯦꯕ꯫ ꯁꯦꯡꯅ ꯍꯥꯏꯔꯣ, ꯑꯩ ꯅꯪꯒꯤ ꯋꯥꯆꯞ ꯇꯣꯛꯅꯔꯁꯦ, ꯇꯣꯛꯅꯔꯁꯦ, ꯁꯦꯡꯅ ꯍꯥꯏꯔꯣ ꯍꯥꯏꯕꯅꯦ꯫ ꯑꯩ ꯇꯣꯛꯅꯔꯁꯦ, ꯇꯣꯛꯅꯔꯁꯦ, ꯁꯦꯡꯅ ꯍꯥꯏꯔꯣ꯫ ꯑꯩ ꯁꯤꯈꯣꯔꯣ ꯍꯧꯖꯤꯛ? ꯁꯤꯈꯣꯔꯣ ꯍꯧꯖꯤꯛ? ꯑꯩ ꯁꯤꯈꯣꯔꯣ? ꯁꯤꯈꯣꯔꯣ ꯍꯧꯖꯤꯛ? ꯇꯨꯔꯦꯟ ꯆꯣꯡꯊꯣꯔꯣ? ꯇꯨꯔꯦꯟ ꯆꯣꯡꯊꯣꯔꯣ ꯍꯧꯖꯤꯛ? ꯁꯨꯃꯥꯏꯅ ꯇꯧꯕ ꯌꯥꯎꯔꯝꯃꯤ꯫ ꯒꯥꯔꯤꯗ ꯆꯣꯡꯊꯣꯔꯣ? ꯊꯝꯃꯣ, ꯊꯝꯃꯣ꯫ ꯅꯋꯥ ꯂꯧꯗꯦ, ꯗꯔꯀꯥꯔ ꯇꯥꯗꯦ ꯍꯥꯏ, ꯊꯝꯃꯣ꯫ ꯅꯋꯥ ꯂꯧꯗꯦ, ꯅꯋꯥ ꯂꯧꯗꯦ꯫ ꯅꯋꯥ ꯂꯧꯗꯦ꯫ ꯍꯣꯏ꯫ ꯚꯥꯏ, ꯁꯦ, ꯀꯨꯝꯃꯛꯑꯁꯦ꯫ ꯑꯩ ꯑꯩꯈꯣꯏ ꯕꯥ ꯉꯥꯏꯔꯤꯌꯦ, ꯚꯥꯏ, ꯈꯤꯇꯪ ꯊꯣꯔꯛꯁꯦ꯫ ꯒꯥꯔꯤ ꯄꯤꯔꯝꯕ ꯊꯣꯛꯂꯛꯀꯦ, ꯈꯣꯡꯅ ꯊꯣꯛꯂꯛꯑꯁꯦ꯫ ꯀꯔꯤꯅꯣ? ꯒꯥꯔꯤ ꯊꯝꯃꯝꯃꯣ, ꯈꯣꯡ ꯊꯣꯛꯂꯛꯑꯒꯦ, ꯚꯥꯏ꯫ ꯈꯣꯏꯗꯧ ꯌꯥꯝ ꯁꯥꯎꯒꯠꯂꯤꯗ꯫ ꯁꯦ, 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 ꯐꯣꯟ ꯇꯧꯔꯛꯎꯅꯨꯀꯣ꯫ ꯍꯥ? ꯐꯣꯟ ꯇꯧꯔꯛꯎꯅꯨꯀꯣ꯫ ꯐꯣꯟ ꯇꯧꯔꯛꯎꯅꯨ꯫ ꯀꯔꯤꯅꯣ ꯐꯣꯟ ꯇꯧꯔꯛꯀꯅꯣ? ꯅꯪ ꯃꯤ ꯌꯥꯝꯅ ꯏꯀꯥꯏꯔꯦ ꯅꯪ꯫ ꯑꯩꯅ ꯀꯩꯗꯧꯈ꯭ꯔꯒꯦ ꯃꯤ ꯅꯪꯕꯣ? ꯃꯤ ꯂꯥꯛꯑꯦ, ꯃꯤ ꯂꯥꯛꯑꯦ, ꯃꯤ ꯂꯥꯛꯑꯦꯀꯣ꯫ ꯊꯝꯃꯣ꯫ ꯌꯥꯝ, ꯑꯩ ꯋꯥ ꯌꯥꯝ ꯉꯥꯡꯅꯤꯡꯗꯦ꯫ ꯀꯪꯂꯩ ꯌꯥꯜꯂꯦ꯫ ꯅꯪꯕꯨ ꯑꯩꯅ ꯀꯩꯗꯧꯈ꯭ꯔꯒꯦ ꯍꯥꯏꯕꯅꯤꯅꯦ ꯅꯪꯕꯣ꯫ ꯁꯤꯗꯤ ꯌꯥꯝ ꯂꯩ ꯍꯥꯏꯗꯨꯗꯤ꯫ ꯅꯪ ꯏꯃꯥꯟꯅꯕ ꯆꯥꯛ ꯆꯥꯅꯕ ꯍꯥꯏꯁꯦ ꯄꯨꯡ 11 ꯇꯥꯔꯕꯕ? ꯄꯨꯡ 12 ꯇꯥꯔꯦ ꯍꯥꯏꯕꯅꯤ꯫ ꯏꯇꯥꯎ, ꯑꯩꯈꯣꯏ ꯉꯔꯥꯡ ꯆꯥꯛ ꯆꯥꯅꯩꯗꯨꯕꯨ ꯄꯨꯡ 12 ꯇꯥꯕ꯭ꯔꯣ? ꯇꯥꯗꯦꯗ꯫ 11ꯗ, 11:30 ꯑꯗꯨꯋꯥꯏꯗꯅꯦ ꯍꯜꯂꯛꯏꯗꯣ꯫ ꯆꯥꯅꯩ ꯍꯥꯏꯕꯅꯤ꯫ 11:30ꯗ ꯍꯜꯂꯛꯄꯁꯦ ꯀꯔꯤ ꯀꯥꯏꯔꯒꯦ ꯍꯥꯏꯕꯅꯤ ꯅꯉꯣꯟꯗꯕꯣ? 11:30ꯗ ꯍꯜꯂꯛꯄꯁꯦ ꯀꯔꯤ ꯀꯥꯏꯔꯒꯦ? 11:30ꯗ ꯍꯜꯂꯛꯀꯦ꯫ ꯊꯝꯃꯁꯤ, ꯑꯩ ꯌꯥꯝ ꯋꯥꯏ ꯌꯥꯝ ꯉꯥꯡꯅꯤꯡꯗꯦ꯫ ꯃꯤ ꯄꯨꯜꯂꯤ, ꯑꯩ ꯃꯤ ꯄꯨꯜꯂꯤ, ꯑꯩ ꯂꯦꯝꯗꯦ, ꯂꯦꯝꯗꯕ ꯃꯤꯒ ꯄꯨꯅꯤꯡꯗꯦ꯫ ꯊꯝꯃꯣ, ꯊꯝꯃꯣ, ꯊꯝꯃꯣ꯫ ꯊꯝꯃꯦ, ꯊꯝꯃꯦ, ꯌꯥꯔꯦ, ꯇꯥꯅꯤꯡꯗꯦ, ꯇꯥꯅꯤꯡꯗꯦ, ꯊꯝꯃꯣꯁꯦ, ꯇꯥꯅꯤꯡꯗꯦ, ꯊꯝꯃꯣꯁꯦ꯫ ꯃꯥꯁꯦ ꯉꯥꯛꯇꯪ ꯁꯥꯎꯖꯕꯅꯤꯗ꯫ ꯏꯃꯥꯟꯅꯕ ꯁꯨꯃꯥꯏꯅ ꯀꯔꯤꯅꯣ ꯏꯇꯥꯎ ꯅꯪ ꯇꯧꯔꯤꯗꯣ? ꯀꯅꯥꯅꯣ ꯃꯥꯅ? ꯑꯩ ꯏꯃꯥꯟꯅꯕꯅꯦ꯫ ꯑꯗꯨꯗꯒꯤꯅꯦ, ꯋꯥꯡꯈꯩꯗꯩꯅꯦ꯫ ꯋꯥꯡꯈꯩꯗꯒꯤ? ꯑꯁ, ꯑꯗꯨ ꯃꯃꯤꯡꯅ ꯀꯤꯃꯤ꯫ ꯀꯤꯃꯤ? ꯀꯔꯤꯅꯣ ꯅꯪ ꯇꯧꯔꯤꯗꯣ ꯑꯗꯣ? ꯀꯩꯅꯣ? ꯀꯩ ꯅꯨꯄꯤ ꯈꯟꯅꯩꯔꯣ ꯅꯪꯒꯤꯗꯨꯕꯣ? ꯑꯩꯈꯣꯏꯁꯦ ꯁꯨꯝ ꯁꯥꯎꯅꯕꯅꯦ꯫ ꯉꯔꯥꯡ ꯑꯩꯈꯣꯏ ꯆꯥꯛ ꯆꯥꯅ ꯆꯠꯂꯨꯏ, ꯑꯩꯈꯣꯏ ꯕꯥꯏ ꯃꯥꯅ ꯆꯥꯛ ꯆꯥꯅ ꯆꯠꯂꯨꯕ ꯏꯃꯥꯟꯅꯕ ꯍꯣꯏꯗ꯫ ꯑꯗ ꯄꯨꯡ 11:30 ꯇꯥꯕꯗꯣ ꯃꯥꯗꯣ ꯐꯣꯟ ꯀꯩꯀꯥ ꯇꯧꯍꯧ ꯅꯪꯍꯧꯗ꯭ꯔꯦ, ꯇꯨꯝ ꯂꯩꯔꯝꯃꯕ, ꯑꯗꯨꯒꯤ ꯅꯣꯡꯉꯥꯜꯂꯛꯄꯗ ꯈꯟꯅꯕꯅꯦ, ꯐꯣꯟ ꯇꯧꯍꯧꯗꯦ꯫ ꯑꯩꯈꯣꯏ ꯄꯨꯂꯞ ꯁꯥꯎꯔꯕ? ꯅꯠꯇꯦ, ꯅꯠꯇꯦ, ꯄꯨꯡ ꯊꯦꯡꯅ ꯍꯜꯂꯛꯑꯦ ꯁꯤꯅꯤ꯫ ꯏꯔꯥꯡ ꯐꯠꯇꯦ꯫ ꯑꯗꯨꯗꯤ ꯆꯨꯝꯃꯤꯕ, ꯑꯩꯈꯣꯏ ꯁꯥꯏꯅ ꯍꯥꯏꯗꯨꯗꯤ ꯆꯨꯝꯃꯤꯕ, ꯊꯦꯡꯅ ꯍꯜꯂꯛꯑꯦ, ꯃꯇꯝ ꯐꯠꯇꯦ, ꯉꯟꯅ ꯍꯜꯂꯛꯑꯣ, ꯄꯨꯡ 11:30ꯗ ꯊꯦꯡꯅ ꯉꯟꯅ ꯍꯜꯂꯛꯑꯣꯅ ꯉꯥꯡꯅꯕꯅꯦ꯫ ꯌꯥꯝ ꯒ꯭ꯌꯥꯟ ꯇꯥꯅꯗ꯭ꯔꯤꯗꯣ ꯀꯩꯅꯣ ꯍꯥꯏꯕꯅꯤꯗ꯫ ꯆꯍꯤꯁꯨ 9, 8 ꯆꯍꯤ ꯀꯌꯥ ꯁꯨꯔꯒꯦ ꯅꯪ ꯈꯪꯅꯕ? ꯆꯍꯤꯗꯤ 9, 8, 10 ꯁꯨꯔꯦꯗ ꯑꯗꯨꯝ꯫ ꯌꯥꯝꯃꯦ꯫ ꯑꯁ, ꯑꯗꯨ ꯑꯁꯨꯛ ꯒ꯭ꯌꯥꯟ ꯇꯥꯗꯕ? ꯒ꯭ꯌꯥꯟꯒꯤꯗꯤ ꯇꯥꯅꯤꯗ꯫ ꯑꯁ, ꯅꯪ ꯅꯨꯄꯤꯅ ꯉꯝꯕꯩ ꯇꯥꯏꯞꯇ ꯇꯧꯋꯦꯗ, ꯅꯪ ꯕꯤꯠ ꯊꯤꯅ ꯂꯩꯇꯦꯗ ꯅꯪꯁꯦ꯫ ꯄꯨꯡ 9, 10 ꯍꯜꯂꯛꯄꯩꯅꯦꯃꯤ, ꯑꯗꯨꯒꯤ ꯋꯥ ꯅꯠꯇꯦꯃꯤ꯫ ꯑꯗꯨ ꯑꯣꯏꯇꯥꯔꯁꯨ ꯆꯍꯤ 9, 10 ꯁꯨ ꯇꯥꯔꯒꯗꯤ ꯅꯪ ꯏꯟꯊꯤ ꯅꯨꯡꯉꯥꯏꯅ ꯋꯥꯔꯤ ꯁꯥꯟꯅꯔ ꯂꯣꯏꯔꯦ꯫ ꯅꯪꯅ ꯅꯨꯄꯤꯗꯨ ꯅꯪ ꯑꯗꯨꯝ ꯒ꯭ꯌꯥꯟ ꯇꯥꯗ꯭ꯔꯤꯗꯣ ꯀꯩꯅꯣꯃꯤ ꯅꯪꯕꯣ? ꯈꯠꯇꯤ ꯈꯠꯅꯩ ꯀꯩꯅꯣ ꯈꯪꯗꯦ꯫ ꯑꯗꯨ ꯑꯣꯏꯔꯁꯨ ꯃꯥ ꯊꯦꯡꯅ ꯍꯜꯂꯛꯄ ꯑꯟꯗꯔꯁꯇꯦꯟꯗꯤꯡꯗꯤ ꯂꯩꯅꯩ ꯍꯥꯏꯌꯦ ꯃꯥꯏꯁꯦꯀꯣ꯫ ꯅꯠꯇꯦ, ꯑꯟꯗꯔꯁꯇꯦꯟꯗꯤꯡ ꯂꯩꯅꯕ ꯍꯥꯏꯁꯤꯗꯤ ꯏꯇꯥꯎ ꯅꯪꯕꯨ ꯒ꯭ꯌꯥꯟ ꯇꯥꯗꯕ ꯋꯥꯅꯤ꯫ ꯑꯟꯗꯔꯁꯇꯦꯟꯗꯤꯡ ꯍꯥꯏꯁꯦ ꯅꯪꯅ ꯈꯤꯇꯪ ꯉꯥꯡꯕꯗ ꯚꯥꯞ ꯇꯥꯐꯝ ꯊꯣꯛꯇ꯭ꯔꯣ ꯅꯨꯄꯤꯗꯣ? ꯃꯥꯏꯗꯤ ꯂꯣꯏ ꯈꯠꯅꯕꯅꯦ꯫ ꯑꯗꯨꯅ ꯐꯠ ꯂꯥꯎꯅ ꯑꯩ ꯉꯁꯥꯏ ꯂꯥꯞꯅ ꯌꯦꯡꯉꯛꯄꯗ ꯅꯪ ꯅꯁꯛꯇꯣ ꯅꯨꯡꯉꯥꯏꯇꯦꯃꯤ ꯇꯧꯔꯤꯗꯣ ꯅꯪꯕꯣ꯫ ꯀꯩꯁꯨ ꯌꯥꯝ ꯈꯠꯅꯕ ꯅꯠꯇꯦꯗ, ꯊꯦꯡꯅ ꯍꯜꯂꯛꯄꯩ ꯉꯥꯡꯅꯕꯅꯤ, ꯑꯇꯩ ꯀꯔꯤꯝꯒꯤ ꯅꯠꯇꯦꯃꯤ, ꯅꯨꯄꯥ ꯅꯍꯥ ꯀꯣꯏꯗꯅ ꯇꯧꯕ ꯅꯨꯄꯤ ꯅꯠꯇꯦ ꯀꯩꯗꯧꯔꯒꯦ? ꯅꯨꯄꯥ ꯅꯍꯥ ꯀꯣꯏꯗꯅ ꯇꯧꯕ ꯅꯨꯄꯤꯗꯨꯗꯤ ꯃꯇꯝ ꯐꯠꯇꯦ, ꯏꯔꯥꯡ ꯐꯠꯇꯦꯅ ꯄꯨꯡ 11:30ꯗ ꯊꯦꯡꯃꯜꯂꯤ, 10ꯗ ꯍꯜꯂꯛꯑꯣ ꯍꯥꯏꯕꯁꯤꯕꯨ ꯀꯌꯥꯝ ꯀꯥꯏꯔꯒꯦ? ꯆꯨꯝꯃꯦ, ꯆꯨꯝꯃꯦ, ꯆꯨꯝꯃꯦ꯫ ꯑꯁ, ꯀꯩꯁꯨꯕꯨꯗꯤ ꯀꯥꯏꯗꯦꯕ, ꯑꯗꯨꯗ ꯑꯩꯅ ꯍꯥꯏꯕꯗꯤ ꯑꯟꯗꯔꯁꯇꯦꯟꯗꯤꯡ ꯂꯩꯅꯕ ꯍꯥꯏꯕꯗꯤ ꯑꯗꯨ ꯃꯥꯅ ꯄꯥꯏꯁꯦ ꯆꯨꯝꯃꯦꯕ꯫ ꯅꯨꯄꯥ ꯅꯍꯥ ꯀꯣꯏꯗꯦ, ꯑꯗꯨꯒ ꯃꯥ ꯑꯗꯨꯝꯕ ꯂꯥꯡꯐꯥꯡ ꯉꯥꯎꯁꯟꯅꯕ ꯅꯨꯄꯤꯗꯤ ꯅꯠꯇꯦꯕ꯫ ꯃꯁꯛ ꯃꯇꯧ ꯐꯖꯩ, ꯐꯤꯒꯔ ꯇꯥꯏ, ꯃꯃꯥꯟꯅꯕꯒ ꯆꯥꯛ ꯆꯥꯅꯕ ꯈꯔ ꯇꯣꯏ ꯆꯠꯂꯦ꯫ ꯍꯣꯏ꯫ ꯑꯩꯈꯣꯏ ꯁꯥꯏ ꯐꯣꯟ ꯇꯧꯔꯛꯑꯦ꯫ ꯍꯜꯂꯣ꯫ ꯏꯃꯥꯟꯅꯕ ꯑꯩꯈꯣꯏ ꯑꯍꯨꯝ ꯄꯨꯜꯂꯤꯌꯦ, ꯉꯁꯤꯈꯛ ꯅꯧꯅ ꯇꯤꯟꯅꯕ ꯏꯃꯥꯟꯅꯕ ꯑꯃꯁꯨ ꯌꯥꯎꯔꯤꯌꯦ꯫ ꯅꯧꯅ ꯄꯨꯜꯂꯤꯌꯦ꯫ ꯁꯦꯛꯃꯥꯏꯗꯩꯅꯤ꯫ ꯀꯔꯤ? ꯀꯩꯗꯧꯔꯒꯦ ꯍꯥꯏꯁꯦ? ꯑꯩꯅ ꯏꯃꯥꯟꯅꯕ ꯄꯨꯜꯂꯒ ꯅꯪ ꯀꯩꯗꯧꯔꯒꯦꯕ? ꯅꯪꯅ ꯉꯥꯡꯉꯤꯗꯣ ꯀꯔꯤꯅꯣ ꯍꯥꯏꯕꯅꯤꯗ? ꯏꯃꯥꯟꯅꯕ ꯄꯨꯟꯕꯁꯤꯕꯨ ꯌꯥꯗ꯭ꯔꯕꯣ? ꯅꯪ ꯈꯛꯇꯪ ꯋꯥꯔꯤ ꯁꯥꯟꯅꯗꯣꯏꯔꯕ ꯑꯩꯁꯤꯕꯣ? ꯅꯠꯇꯦ, ꯅꯪꯅ ꯉꯥꯡꯉꯤꯕ ꯋꯥꯔꯤꯁꯦ ꯀꯩꯅꯣ ꯑꯝꯇ ꯍꯥꯏꯔꯣ꯫ ꯅꯠꯇꯦ, ꯑꯩꯁꯦ ꯏꯃꯥꯟꯅꯕꯒ ꯋꯥꯔꯤ ꯁꯥꯟꯅꯕ ꯌꯥꯗ꯭ꯔꯕ ꯍꯥꯏꯕꯅꯤꯗ꯫ ꯊꯕꯛ ꯈꯨꯗꯤꯡꯃꯛꯇ ꯅꯪꯉꯣꯟꯗꯒꯤ ꯄꯥꯔꯃꯤꯁꯟ ꯂꯧꯔꯒ ꯇꯧꯗꯣꯏꯔꯕ ꯑꯩꯁꯤꯕꯣ? ꯅꯪꯁꯦ ꯀꯔꯝꯕ ꯅꯨꯄꯤꯅꯣ ꯅꯪ ꯌꯥꯝ ꯇꯥꯏꯅꯦ? ꯑꯩ ꯁꯣꯝ ꯄꯨꯜꯍꯜꯂꯨꯔꯣ? ꯑꯩ ꯂꯧꯕꯨꯛꯇ ꯆꯣꯡꯊꯔ ꯍꯥꯠꯇꯣꯛ ꯁꯤꯗꯣꯔꯣ ꯅꯪ? ꯍꯥꯠꯇꯣꯛ ꯁꯤꯈ꯭ꯔꯦ꯫ ꯉꯁꯤ ꯈꯛꯇꯪ ꯅꯧꯅ ꯇꯤꯟꯅꯕ ꯏꯃꯥꯟꯅꯕꯁꯦ ꯅꯪꯅ ꯈꯜꯂꯤꯁꯦ ꯀꯔꯤꯅꯣ? ꯌꯥꯔꯦ, ꯌꯥꯔꯦ, ꯌꯥꯔꯦ꯫ ꯑꯗꯨ ꯅꯪꯅ ꯈꯜꯂꯤꯁꯦ ꯀꯔꯤꯅꯣ ꯍꯥꯏꯕꯅꯤꯗ? ꯅꯪ ꯑꯩꯉꯣꯟꯗ ꯍꯧꯔꯛꯀꯅꯨꯍꯦ꯫ ꯊꯨꯗꯣ ꯀꯥꯏꯅ ꯊꯣꯡꯗꯅ ꯊꯣꯛꯀꯅꯤꯍꯦ꯫ ꯅꯨꯄꯤ ꯑꯃ ꯅꯪ ꯉꯛꯇ꯭ꯔꯕ? ꯀꯔꯤ? ꯀꯔꯤꯅꯣ ꯍꯥꯏꯕꯣ? ꯋꯥ ꯃꯈꯥ ꯇꯥꯔꯛꯀꯅꯨꯀꯣ꯫ ꯑꯗꯨ ꯋꯥ ꯃꯈꯥ ꯇꯥꯔꯛꯀꯅꯨ ꯁꯤꯅꯤ꯫ ꯑꯩ ꯅꯝꯕꯔ ꯂꯩꯅꯦ, ꯍꯣꯔꯦꯟ ꯐꯖꯅ ꯍꯥꯏꯔꯛꯀꯦ ꯑꯗꯨꯒ꯫ ꯋꯥ ꯃꯈꯥ ꯇꯥꯔꯅꯨ꯫ ꯀꯔꯤ? ꯅꯪꯒꯤ ꯀꯟꯇꯦꯛ ꯅꯝꯕꯔꯗ ꯀꯅꯥ ꯀꯅꯥ ꯌꯥꯎꯔꯤꯕ? ꯍꯥ? ꯅꯨꯄꯥꯒꯤ ꯅꯝꯕꯔ ꯀꯅꯥ ꯀꯅꯥ ꯌꯥꯎꯒꯦ ꯍꯥꯏꯌꯨꯅꯦ ꯑꯗꯨꯗꯤ꯫ ꯅꯨꯄꯥꯒꯤ ꯅꯝꯕꯔ, ꯅꯪꯒꯤ ꯀꯟꯇꯦꯛ ꯅꯝꯕꯔꯗ ꯅꯨꯄꯥꯒꯤ ꯅꯝꯕꯔ ꯀꯅꯥ ꯀꯅꯥ ꯌꯥꯎꯒꯦ ꯍꯥꯏꯔꯣꯕ? ꯀꯔꯤ? ꯀꯅꯥꯝ ꯌꯥꯎꯗꯤꯌꯥ? ꯌꯥꯎꯔꯣꯏ, ꯌꯥꯎꯔꯣꯏ, ꯅꯪ ꯅꯨꯄꯤꯗꯤ ꯀꯅꯥꯝ ꯌꯥꯎꯗꯤꯌꯥ? ꯒꯨꯗ! ꯑꯗꯨ ꯌꯥꯏ꯫ ꯀꯔꯤ? ꯂꯥꯏꯑꯣꯟ ꯈꯛꯇ? ꯂꯥꯏꯑꯣꯟꯗꯤ ꯀꯔꯤ ꯌꯥꯎꯔꯤꯕ? ꯅꯪ ꯂꯥꯏꯑꯣꯟꯗ ꯀꯔꯤ ꯊꯣꯛꯂꯒꯦ? ꯍꯥ? ꯅꯪ ꯂꯥꯏꯑꯣꯟꯗ ꯀꯔꯤ ꯊꯣꯛꯂꯒꯦꯕ? ꯂꯥꯏꯑꯣꯟ ꯈꯛꯇꯪ ꯍꯥꯞꯄꯤ ꯃꯔꯝꯁꯦ ꯀꯔꯤꯒꯤꯅꯣ ꯍꯥꯏꯕꯅꯦ? ꯊꯝꯃꯣ, ꯊꯝꯃꯣ꯫ ꯌꯥꯝ ꯊꯨꯅ ꯂꯥꯏꯑꯣꯟ ꯅꯝꯕꯔ ꯕ꯭ꯂꯣꯛ ꯊꯝꯃꯣ꯫ ꯂꯥꯏꯑꯣꯟ ꯅꯝꯕꯔ ꯕ꯭ꯂꯣꯛ ꯊꯝꯃꯣ ꯍꯥꯏꯕꯅꯦ꯫ ꯊꯝꯗ꯭ꯔꯤꯕꯣ ꯅꯪ ꯍꯧꯖꯤꯛꯅ? ꯍꯥ? ꯊꯝꯃꯣ, ꯊꯝꯃꯣ꯫ ꯌꯥꯝ ꯊꯨꯅ ꯊꯝꯃꯣ꯫ ꯊꯝꯈ꯭ꯔꯕꯣ? ꯊꯝꯈ꯭ꯔꯕꯣ ꯕ꯭ꯂꯣꯛ? ꯅꯪ ꯌꯥꯝ ꯊꯨꯅ ꯊꯝꯃꯨꯀꯣ꯫ ꯑꯩ ꯅꯨꯄꯤꯁꯨ ꯕ꯭ꯂꯣꯛ ꯑꯗꯨꯝ ꯊꯝꯃꯅꯤ ꯑꯩ꯫ ꯏꯇꯥꯎ, ꯅꯨꯄꯤ ꯍꯥꯏꯁꯦ ꯁꯨꯃꯥꯏꯅ ꯇꯞꯅ ꯇꯞꯅ ꯋꯥꯔꯤ ꯁꯥꯟꯅꯒꯗꯕꯅꯤꯀꯣ꯫ ꯃꯥ ꯌꯥꯝ ꯅꯥꯔꯦ, ꯋꯥꯔꯦ ꯅꯣꯛꯄꯗ꯫ ꯑꯟꯗꯔꯁ꯭ꯇꯦꯟꯗꯤꯡ ꯌꯥꯝ ꯂꯩꯅꯈ꯭ꯔꯦ꯫ ꯑꯟꯗꯔꯁ꯭ꯇꯦꯟꯗꯤꯡ ꯌꯥꯝ ꯂꯩꯅꯈ꯭ꯔꯦ꯫ ꯑꯟꯗꯔꯁ꯭ꯇꯦꯟ ꯂꯩꯅꯩꯀꯣ ꯀꯥꯏꯗ ꯂꯩꯕꯅꯦ꯫ ꯅꯥꯀꯟꯗꯒꯤ꯫ ꯃꯌꯥꯝꯅ ꯏꯀꯤ ꯀꯤꯔꯝꯗꯣꯏꯅꯤ ꯑꯅꯤꯃꯛꯄꯨ꯫ ꯅꯨꯄꯤ ꯈꯠꯅꯕ ꯍꯥꯏꯕꯀꯣ꯫ ꯃꯌꯥꯝꯁꯦ ꯌꯥꯝ ꯅꯣꯛꯏꯀꯣ, ꯌꯥꯝ ꯔꯤꯂꯦꯇꯦꯕꯜ ꯑꯣꯏꯕ ꯃꯥꯜꯂꯦ꯫ ꯌꯥꯎꯔꯝꯗꯣꯏꯅꯦ ꯑꯁꯦꯡꯕꯗꯁꯨ ꯁꯨꯃꯥꯏꯅ ꯇꯧꯕ꯫ ꯌꯥꯎꯕ꯭ꯔꯥ ꯏꯇꯥ? ꯑꯗꯨꯅ ꯍꯥꯏꯁꯦ, ꯆꯦ ꯌꯥꯎꯕ꯭ꯔꯥ, ꯆꯦ? ꯌꯥꯎꯕ꯭ꯔꯥ? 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 ꯀꯔꯤ ꯌꯥꯎꯕ꯭ꯔꯥ? ꯑꯩꯈꯣꯏꯗꯤ ꯑꯟꯗꯔꯁ꯭ꯇꯦꯟꯗꯤꯡ ꯂꯩꯗ꯫ ꯂꯩ ꯍꯥꯏꯔꯝꯃꯗꯤ ꯐꯣꯟ ꯂꯩ꯫ ꯁꯥꯊꯤꯁꯤꯀꯣ꯫ ꯀꯩ ꯐꯣꯟ ꯑꯩꯈꯣꯏ ꯇꯧꯔꯁꯤ? ꯑꯩꯉꯣꯟꯗ ꯍꯥꯏꯔꯝꯗꯕ꯫ ꯑꯟꯗꯔꯁ꯭ꯇꯦꯟꯗꯤꯡ ꯌꯥꯝ ꯂꯩꯀꯣ꯫ ꯔꯤꯌꯦꯛꯁꯟ ꯇꯧꯋꯦ ꯍꯥꯏꯔꯣ, ꯇꯧꯋꯦ ꯍꯥꯏꯔꯣ꯫ ꯐꯣꯟ ꯇꯧꯔꯛꯀꯗꯕ, ꯂꯣꯏꯁꯤꯟꯒꯗꯕ, ꯑꯗꯨꯒ ꯁꯥꯎꯅꯔꯒ ꯅꯠꯇꯦ, ꯅꯠꯇꯦ, ꯀꯦꯃꯦꯔꯥꯗꯒ ꯅꯠꯇꯦ꯫ ꯔꯤꯌꯦꯛꯁꯟ ꯇꯧꯋꯦ ꯍꯥꯏꯔꯝꯗꯕ꯫ ꯑꯃꯨꯛ ꯇꯧꯔꯁꯦ, ꯅꯠꯇꯦ꯫ ꯍꯥꯏꯌꯨ, ꯑꯦꯛꯇꯤꯡ꯫ ꯑꯩ ꯔꯤꯌꯦꯛꯁꯟ ꯐꯝꯃꯤꯟꯅꯩꯗꯣ ꯏꯅꯥꯎꯄꯥꯗꯤ꯫ ꯅꯅꯥꯎꯄꯥꯒ ꯐꯝꯃꯤꯟꯅꯕ ꯌꯥꯕ꯭ꯔꯣ? ꯀꯥꯏ꯫ ꯏꯅꯥꯎꯄꯥꯅꯦ, ꯑꯟꯇꯤꯒꯤ ꯃꯆꯥꯅꯨꯄꯥꯅꯦ꯫ ꯑꯩꯅ ꯍꯥꯏꯁꯦ ꯈꯜꯂꯤꯁꯦ ꯀꯩꯒꯤꯅꯣ? ꯀꯩꯒꯤꯅꯣ? ꯑꯟꯗꯔꯁ꯭ꯇꯦꯟꯗꯤꯡ ꯂꯩꯕꯅꯦꯕ꯫ ꯃꯃꯥꯟꯅꯕꯗꯨꯅ ꯍꯦꯟꯅ ꯂꯩꯁꯜꯂꯦ꯫ ꯀꯪꯂꯩꯄꯤꯌꯥꯅ ꯍꯦꯟꯅ꯫ ꯅꯨꯄꯤ ꯍꯥꯏꯔꯦ ꯁꯨꯃꯥꯏꯅ ꯇꯞ ꯇꯞ ꯋꯥꯔꯤ ꯁꯥꯟꯅꯒꯗꯕꯅꯤ꯫ ꯀꯟꯅ ꯂꯥꯎꯊꯠꯂꯒ꯫ ꯑꯩꯅ ꯅꯣꯛꯅꯤꯡꯉꯤꯁꯦ, ꯀꯥꯏꯗꯩ ꯅꯃꯥꯟꯅꯕꯁꯦ? ꯋꯥꯡꯈꯩꯗꯒꯤ ꯀꯤꯝꯃꯤꯅꯦ꯫ ꯀꯥꯏ ꯆꯠꯂꯤ? ꯑꯩ ꯅꯠꯇꯦ, ꯑꯩ ꯉꯁꯥꯏꯗꯩ ꯔꯤꯌꯦꯛꯁꯟ ꯇꯧꯔꯤꯅꯦ꯫ ꯅꯠꯇꯦ, ꯅꯪ ꯀꯥꯏ ꯆꯠꯂꯤ? ꯑꯩꯉꯣꯟꯗ ꯇꯥꯔꯝꯗꯕꯤꯗ꯫ ꯑꯩ ꯍꯧꯖꯤꯛꯇ ꯁ꯭ꯇꯦꯇꯁ ꯎꯔꯝꯃꯤ꯫ ꯅꯩꯌꯦ, ꯅꯩꯌꯦ꯫ ꯃꯇꯥꯡꯗꯣ꯫ ꯃꯣꯏ ꯍꯧꯖꯤꯛꯇꯤ ꯅꯨꯄꯥ ꯀꯅꯥ ꯀꯅꯥꯒꯤ ꯅꯝꯕꯔ ꯇꯧꯗꯕ ꯂꯩ, ꯑꯗꯨꯝ ꯇꯧꯕ ꯌꯥꯎꯋꯤꯅꯦ, ꯅꯠꯇ꯭ꯔꯥ? ꯁꯤꯁꯦ꯫ ꯑꯣꯠ ꯑꯃꯅꯤ ꯍꯥꯏꯕ꯫ ꯃꯃꯥꯟꯅꯕꯒꯤ ꯅꯝꯕꯔꯐꯥꯎ ꯌꯥꯎꯕꯗꯣ, ꯍꯥꯏꯗꯤ ꯂꯨꯅ ꯇꯤꯟꯅꯔꯤꯕ ꯍꯣꯏ, ꯍꯣꯏ, ꯍꯣꯏ꯫ ꯅꯝꯕꯔ ꯑꯗꯨꯕꯨ ꯕ꯭ꯂꯣꯛ ꯇꯧ꯫ ꯕ꯭ꯂꯣꯛ ꯇꯧ ꯍꯥꯏꯔꯦ꯫ ꯌꯥꯎꯒꯅꯤ꯫ ꯈꯔ ꯔꯤꯂꯦꯇꯦꯕꯜ ꯑꯣꯏꯕꯅꯦ ꯃꯣꯏꯅ ꯁꯦꯝꯃꯛꯏꯁꯦ꯫ ꯃꯥꯅꯦ꯫ ꯌꯥꯎꯔꯝꯒꯅꯤ, ꯌꯥꯎꯔꯝꯒꯅꯤ꯫ ꯄꯣꯁꯦꯁꯤꯞ ꯌꯥꯝ ꯑꯣꯏꯕ ꯀꯥꯡꯕꯨꯗ ꯈꯔ ꯇꯧꯅꯔꯝꯒꯅꯤ꯫ ꯍꯣꯏ, ꯍꯣꯏ, ꯍꯣꯏ꯫ ꯄꯣꯁꯦꯁꯤꯞꯇꯒꯤ ꯍꯦꯟꯗꯣꯛꯑꯒ ꯃꯆꯟꯗꯤ ꯀꯩꯅꯣꯝ ꯍꯥꯏꯔꯤꯅꯤ꯫ ꯇꯣꯛꯁꯤꯛ ꯍꯥꯏꯕ꯭ꯔꯥ ꯀꯩꯅꯣꯝ ꯍꯥꯏꯔꯤꯅꯤ꯫ ꯌꯥꯏ, ꯌꯥꯏ, ꯌꯥꯏ꯫ ꯁꯤꯗꯤ ꯇꯣꯛꯁꯤꯛꯅꯦ, ꯇꯣꯛꯁꯤꯛ꯫ ꯁꯤꯗꯤ ꯑꯩꯗꯤ ꯄꯥꯝꯗꯦ꯫ I don't like this kind of, I don't like this kind of boyfriend ꯅꯠꯇꯦ, ꯅꯠꯇꯦ, ꯑꯗꯨ ꯍꯥꯏꯇꯥꯔꯦ꯫ ꯁꯤꯁꯦ ꯈꯔ ꯃꯦꯆꯤꯌꯣꯔ ꯑꯣꯏꯕ ꯋꯥꯠꯄ꯫ ꯍꯥꯏꯗꯤ ꯏꯟꯈꯠꯂꯛꯄ ꯑꯉꯥꯡꯗ ꯁꯤꯒꯨꯝꯕ ꯌꯥꯝ ꯊꯣꯛꯑꯦꯕ꯫ ꯍꯣꯏ, ꯍꯣꯏ꯫ ꯑꯉꯥꯡ ꯃꯆꯥ꯫ ꯑꯗꯨꯅꯤ ꯃꯣꯏ ꯍꯥꯏꯅꯩ, ꯆꯍꯤ 9, 10 ꯁꯨꯔꯗꯤ ꯈꯔ ꯀꯩꯅꯣ ꯇꯧꯕ ꯌꯥꯏ ꯀꯥꯏꯅ ꯃꯥꯅ ꯍꯥꯏꯔꯝꯃꯒ ꯇꯧꯖꯔꯛꯄ꯫ ꯑꯗꯨꯒ ꯃꯆꯥ ꯑꯃꯗ ꯇꯧꯖꯔꯦ꯫ ꯑꯟꯗꯔꯁ꯭ꯇꯦꯟꯗꯤꯡ꯫ ꯀꯨꯏꯍꯧꯗꯦ꯫ ꯒ꯭ꯌꯥꯟ ꯇꯥꯏ꯫ ꯒ꯭ꯌꯥꯟ ꯇꯥꯏ ꯀꯥꯏ ꯃꯥ ꯃꯅꯤꯡꯗ ꯍꯥꯏꯔꯛꯄꯗꯣ꯫ ꯃꯅꯤꯡꯗ ꯂꯩꯍꯧꯔꯦ꯫ ꯑꯩ ꯑꯗꯨꯅꯦ ꯅꯣꯛꯅꯤꯡꯉꯤꯁꯦ ꯀꯃꯦꯟ ꯇꯧꯔꯛꯄꯗꯣ꯫ ꯌꯥꯝ ꯐꯣꯔꯁ ꯇꯥꯏꯌꯦꯕ꯫ ꯑꯗꯩꯗꯤ ꯂꯥꯏꯑꯣꯟꯅ ꯒꯥꯔꯤ ꯊꯧꯔꯀꯥꯟꯗ ꯁꯤꯔꯅꯤ ꯍꯥꯏꯔꯛꯄ꯫ ꯑꯗꯨꯗꯤ ꯀꯩꯅꯣ, ꯃꯥꯁꯨ ꯂꯥꯏꯑꯣꯟꯁꯨ ꯁꯤꯕ ꯌꯥꯎꯗꯣꯏꯅꯦꯕ꯫ ꯇꯥꯗꯣꯟꯅ ꯄꯨꯊꯣꯛꯄ ꯀꯣꯛꯅꯦꯕ ꯁꯦ꯫ ꯌꯥꯝ ꯍꯩ ꯃꯣꯏ꯫ ꯍꯩꯌꯦ, ꯍꯩꯌꯦ꯫ ꯑꯍꯤꯡ ꯇꯨꯝꯗ ꯈꯜ ꯂꯩꯔꯝꯒꯅꯤ ꯃꯣꯏ꯫ ꯑꯁꯦꯡꯕ꯫ ꯀꯔꯤ, ꯑꯁ, ꯀꯔꯤ ꯑꯥꯏꯗꯤꯌꯥ ꯂꯣꯏ ꯈꯜꯂꯝꯃꯅꯤ꯫ ꯑꯥꯏꯗꯤꯌꯥꯁꯦ ꯀꯥꯏꯗꯩ ꯊꯣꯛꯂꯛꯏꯅꯣ ꯈꯪꯗꯦ ꯍꯥꯏꯕ꯫ ꯃꯣꯏ ꯑꯥꯏꯗꯤꯌꯥꯁꯦ ꯑꯩꯈꯣꯏ ꯁꯆꯤꯟꯀꯔꯅ ꯑꯥꯏꯗꯤꯌꯥ ꯍꯥꯏꯈꯤꯕ ꯑꯃ ꯂꯩꯗꯨꯗꯤ, ꯊꯣꯛꯎ ꯌꯥꯗꯦ꯫ ꯍꯥꯏꯗꯤ ꯃꯣꯏꯒꯤ ꯕ꯭ꯂꯣꯛꯁꯦ ꯃꯤ ꯂꯣꯏ, ꯃꯣꯏ ꯄꯨꯂꯞ ꯀꯣꯂꯥꯕꯣꯔꯦꯠ ꯇꯧꯔ ꯅꯝꯃꯤꯟꯅꯩꯗꯅ꯫ ꯅꯝꯃꯤꯟꯅꯕꯁꯦ ꯃꯁꯥ ꯃꯁꯥꯅ ꯄꯨꯊꯣꯛꯄ ꯕ꯭ꯂꯣꯛꯇꯣ ꯃꯁꯥ ꯃꯁꯥꯒꯤꯅꯦꯕ꯫ ꯍꯥꯏꯗꯤ ꯃꯁꯥ ꯃꯁꯥꯅ ꯄꯨꯊꯣꯛꯄ ꯑꯥꯏꯗꯤꯌꯥ꯫ ꯃꯁꯥꯅ ꯄꯨꯊꯣꯛꯄ ꯑꯥꯏꯗꯤꯌꯥꯁꯦ ꯃꯁꯥꯒꯤꯅꯦꯕ꯫ ꯃꯁꯥꯒꯤꯅꯦꯕ꯫ ꯑꯗꯣ ꯀꯨꯝꯗꯤ ꯀꯨꯝꯃꯤꯟꯅꯕ꯫ ꯑꯗꯣ ꯁꯤ ꯇꯥꯇꯣꯟꯅ ꯄꯨꯊꯣꯛꯄꯅꯦꯕ꯫ ꯑꯗꯣ ꯑꯣꯀꯦ, ꯐꯖꯗ꯭ꯔꯣ? ꯑꯣꯀꯦ, ꯌꯥꯏ, ꯌꯥꯏ, ꯇꯥꯇꯣꯟ ꯌꯥꯝ ꯍꯩꯔꯦ꯫ ꯇꯥꯇꯣꯟꯅ ꯄꯨꯊꯣꯛꯄ ꯑꯣꯏꯇꯥꯔꯗꯤ ꯌꯥꯝ ꯐꯖꯩ꯫ ꯌꯥꯝ ꯃꯇꯝꯁꯤꯒ ꯌꯥꯝꯅ ꯆꯨꯁꯟꯅꯩ꯫ ꯔꯤꯂꯦꯇꯦꯕꯜ ꯑꯣꯏꯕ ꯍꯥꯏꯇꯥꯔꯦꯅꯦ꯫ ꯍꯧꯖꯤꯛ ꯍꯧꯖꯤꯛ ꯇꯧꯔꯤꯕ, ꯂꯥꯏꯛ, ꯌꯪꯁꯇꯔꯗꯁꯨ ꯂꯣꯏ ꯇꯧꯔꯤꯕ ꯉꯥꯛꯇꯅꯦꯕ ꯁꯤꯁꯦ, ꯅꯠꯇ꯭ꯔꯥ? ꯃꯥꯅꯦ, ꯃꯥꯅꯦ꯫ ꯑꯗꯨꯅꯤ꯫ ꯑꯗꯨꯒꯤ ꯃꯊꯛꯇ ꯑꯩꯈꯣꯏꯒꯤ ꯌꯨꯇ꯭ꯌꯨꯕꯁꯤꯗ ꯑꯅꯧꯕ ꯑꯥꯏꯗꯤꯌꯥ ꯃꯁꯥꯒꯤ ꯇꯣꯉꯥꯟꯅ ꯄꯨꯊꯣꯛꯄꯒꯤ ꯑꯣꯄꯣꯔꯆꯨꯅꯤꯇꯤ ꯑꯃ ꯄꯤꯔꯤꯁꯦ꯫ ꯑꯌꯥꯝꯕ ꯃꯇꯝꯗ ꯂꯥꯏꯔꯤꯛ ꯇꯝꯅꯩꯈꯩꯁꯤꯗꯤ ꯍꯥꯟꯅ ꯔꯣꯠ ꯃꯤꯅ ꯇꯧꯈꯤꯕꯗꯣ ꯑꯗꯨꯝ ꯐꯣꯂꯣ ꯇꯧꯅꯕꯅꯦꯕ꯫ ꯌꯥꯏ, ꯌꯥꯏ꯫ ꯁꯤꯅ ꯑꯃꯨꯛ ꯏꯅꯣꯚꯦꯇꯤꯚ ꯑꯣꯏꯕ, ꯃꯁꯥ ꯃꯁꯥꯒꯤ ꯃꯥꯅꯦ꯫ ꯍꯣꯏ, ꯏꯅꯣꯕꯦꯇꯤꯚ ꯚꯤꯗꯤꯑꯣꯁꯦ ꯑꯅꯧꯕ ꯄꯨꯊꯣꯛꯅꯕ ꯍꯣꯠꯅꯕꯗꯀꯣ, ꯑꯥꯏꯗꯤꯌꯥ ꯑꯃ ꯈꯜꯂꯤꯁꯦ ꯃꯅꯤꯄꯨꯔꯒꯤ ꯌꯨꯠ ꯃꯈꯩꯗ ꯌꯥꯝꯅ꯫ ꯍꯥꯏꯗꯤ ꯀꯣꯏꯕ ꯀꯣꯏꯕꯤ, ꯀꯣꯏꯅꯕ ꯀꯣꯏꯅꯕꯤꯗ ꯈꯛꯇ ꯅꯠꯇꯕ ꯍꯥꯏꯇꯥꯔꯦꯅꯦꯀꯣ꯫ ꯇꯣꯉꯥꯟ ꯇꯣꯉꯥꯟ ꯄꯨꯊꯣꯛꯏ ꯃꯌꯥꯝꯁꯦꯀꯣ꯫ ꯋꯥꯔꯤꯗꯣ ꯄꯨꯊꯣꯛ ꯌꯦꯡꯕꯁꯨ ꯅꯨꯡꯉꯥꯏ, ꯀꯣꯃꯦꯗꯤꯁꯨ ꯑꯣꯏꯈ꯭ꯔꯦ, ꯂꯦꯁꯟꯁꯨ ꯇꯝꯃꯦꯗꯅ, ꯍꯥꯏꯗꯤ ꯇꯧꯗꯕ ꯌꯥꯕ ꯄꯣꯠꯅꯦꯕ꯫ ꯍꯣꯏ, ꯃꯤ ꯃꯌꯥꯝꯅ ꯅꯣꯛꯅꯩ ꯍꯥꯏꯁꯦ ꯈꯪꯉꯣ꯫ ꯑꯩꯈꯣꯏ ꯃꯌꯥꯝ ꯅꯣꯛꯅꯕ ꯂꯩꯀꯣ ꯑꯗꯨꯃꯥꯏꯅ ꯇꯧꯔꯗꯤ꯫ ꯃꯌꯥꯝ ꯚꯤꯗꯤꯑꯣꯁꯦ ꯅꯨꯡꯉꯥꯏꯕꯤꯔꯒꯗꯤ ꯂꯥꯏꯛ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ, ꯃꯈꯥꯗ ꯌꯥꯎꯕꯅꯦ ꯁꯕꯁꯀ꯭ꯔꯥꯏꯕ꯫ ꯑꯩꯁꯦ ꯀꯩꯅꯣ ꯇꯧꯒꯦ ꯈꯟꯕꯅꯦ ꯉꯁꯤꯁꯦ, ꯅꯣꯏ ꯉꯥꯡꯍꯟꯒꯦ ꯇꯧꯕꯅꯦ, ꯑꯩ ꯌꯥꯎꯗꯕꯤꯗ ꯑꯝꯇ꯫ ꯀꯅꯥ ꯂꯤꯗ ꯇꯧꯉꯝꯅꯤ? ꯄꯩꯗ ꯇꯧꯔꯣ, ꯄꯩꯗ ꯉꯝꯗꯧ꯫ ꯗꯥ ꯒꯝꯚꯤꯔ ꯀꯩꯗꯧꯕꯩ ꯆꯠꯂꯗꯣꯏꯅꯣ ꯀꯧꯔꯛꯑꯕꯣ? ꯏꯆꯟ ꯇꯧꯍꯜꯂꯝꯗ ꯍꯩꯒꯦ ꯆꯞ ꯆꯥꯅ ꯍꯥꯏꯕ꯫ ꯀꯧꯗꯣꯏ, 25 ꯑꯩꯈꯣꯏꯗꯤ ꯌꯥꯎꯒꯦꯕ, ꯏꯆꯟ ꯇꯧꯍꯟꯒꯦꯕ꯫ ꯏꯆꯟ ꯇꯧꯔꯣ꯫ ꯏꯆꯟ ꯇꯧꯍꯟꯒꯦ꯫ ꯃꯦꯟ ꯑꯣꯏꯅꯀꯣ꯫ ꯅꯠꯇꯦ꯫ ꯌꯥ, ꯃꯦꯟ ꯑꯣꯏꯅꯀꯣ꯫ ꯂꯤꯗ ꯑꯣꯏ꯫ ꯇꯧꯔꯣ, ꯇꯧꯔꯣ, ꯍꯩꯕ꯭ꯔꯤ꯫ ꯍꯩꯅꯤꯍꯦ, ꯃꯤ ꯑꯣꯖꯥ ꯑꯣꯏꯁꯤꯗꯤ ꯑꯗꯨꯃꯥꯏꯅ ꯍꯥꯏꯒ, ꯗꯣꯟ ꯗꯤꯁꯀꯔꯦꯖ, ꯃꯣꯇꯤꯚꯦꯠ ꯇꯧꯒꯗꯕꯅꯦ꯫ ꯉꯝꯅꯤ, ꯉꯝꯅꯤ꯫ ꯅꯠꯇꯦ, ꯉꯝꯅꯤ ꯍꯥꯏꯕ꯫ ꯑꯩꯈꯣꯏꯁꯨ ꯍꯩꯇꯦ ꯍꯩꯇꯅ ꯕ꯭ꯂꯣꯛ ꯅꯝꯃꯤꯁꯤꯗꯤ, ꯅꯠꯇ꯭ꯔꯥ? ꯂꯥꯁꯇ ꯆꯦꯅ ꯀꯩꯅꯣ? ꯁꯦ, ꯁꯦ, ꯍꯥꯏ꯫ ꯋꯥꯔꯤꯗꯣ꯫ ꯀꯟꯐꯤꯗꯦꯟꯁ ꯂꯩꯅ ꯉꯥꯡꯉꯨ ꯇꯧ꯫ ꯋꯥ ꯉꯥꯡꯉꯛꯀꯅꯨ꯫ ꯀꯣꯟꯅ ꯀꯣ ꯍꯩꯔꯛꯀꯅꯤ ꯍꯥꯏꯕ꯫ ꯄ꯭ꯔꯦꯛꯇꯤꯁ ꯇꯧꯔꯒ ꯍꯥꯏꯒꯗꯕꯅꯦ꯫ Practice makes a man perfect. You don't know this? Practice ꯇꯧꯔꯒ꯫ ꯏꯆꯥ, ꯌꯥꯔꯦ, ꯂꯣꯏꯁꯤꯜꯂꯁꯦ꯫ ꯗꯥ ꯒꯝꯚꯤꯔ, ꯌꯥꯔꯦ, ꯂꯣꯏꯁꯤꯜꯂꯁꯦ꯫ ꯗꯥ ꯒꯝꯚꯤꯔ, ꯑꯩꯈꯣꯏ ꯗꯥ ꯒꯝꯚꯤꯔ ꯉꯍꯥꯟꯋꯥꯏ ꯕ꯭ꯂꯣꯛꯇꯨ ꯍꯧꯖꯤꯛꯀ ꯃꯥꯟꯅꯗ꯭ꯔꯤꯁꯦꯀꯣ꯫ ꯃꯥꯟꯅꯗꯦ, ꯃꯥꯟꯅꯗꯦ, ꯍꯣꯏ꯫ ꯃꯥꯟꯅꯗꯦ꯫ ꯍꯧꯖꯤꯛꯇꯤ ꯌꯥꯝ ꯊꯤꯅꯀꯣ, ꯍꯥꯏꯗꯤ ꯅꯍꯥꯟꯋꯥꯏ ꯀꯕꯤꯁꯨ ꯈꯪꯉꯝꯅꯤꯗ, ꯅꯠꯇꯦ, ꯑꯩꯒꯤ ꯍꯧꯖꯤꯛ ꯏꯝꯄ꯭ꯔꯨꯚꯃꯦꯟ ꯌꯥꯝ ꯂꯥꯛꯑꯝꯃꯅꯤ꯫ ꯂꯥꯛꯑꯦ, ꯂꯥꯛꯑꯦ꯫ ꯍꯥꯟꯅꯒꯤꯗꯒꯤ ꯍꯧꯖꯤꯛꯇꯒꯤ ꯍꯦꯟꯅ ꯐꯖꯔꯝꯅꯤ ꯀꯥꯏ꯫ ꯁꯤ ꯏꯝꯄ꯭ꯔꯨꯚꯃꯦꯟꯁꯦ ꯌꯥꯝ ꯇꯞꯇꯤ ꯇꯞꯄ꯫ ꯍꯧꯖꯤꯛꯇꯤ ꯂꯥꯛꯑꯦ꯫ ꯃꯥꯅꯦ, ꯃꯥꯅꯦ꯫ ꯌꯥꯝ ꯊꯨꯅ ꯌꯨꯇ꯭ꯌꯨꯕꯁꯤꯗꯤ ꯂꯔꯟ ꯇꯧ ꯉꯥꯛꯇꯅꯦꯕ ꯑꯩꯈꯣꯏꯅ ꯂꯩꯔꯤꯁꯦ꯫ ꯁꯤꯗ ꯑꯩꯈꯣꯏꯅ ꯈꯪꯉꯦ ꯈꯜꯂꯤꯁꯦ, ꯁꯤꯗꯒꯤ ꯂꯔꯟ ꯇꯧꯕ ꯉꯥꯛꯇꯅꯦꯕ꯫ ꯏꯗꯤꯇꯤꯡ ꯍꯩꯔꯅꯤ, then video ꯀꯃꯥꯏꯅ ꯅꯝꯕ ꯍꯩꯗꯣꯏꯅꯦ, ꯅꯠꯇ꯭ꯔꯥ? ꯐꯣꯇꯣꯒ꯭ꯔꯥꯐꯤ ꯂꯣꯏꯅꯃꯛ ꯍꯩꯗ, ꯁ꯭ꯀꯤꯜꯁꯦ ꯌꯥꯝ ꯗꯦꯕꯂꯞ ꯇꯧꯋꯦ ꯍꯥꯏꯇꯥꯔꯦ꯫ ꯑꯩ ꯍꯥꯟꯅ ꯉꯥꯡꯕꯁꯦ ꯁꯨꯃꯥꯏꯅ ꯉꯥꯡꯉꯝꯗꯦ ꯀꯩꯅꯣ꯫ ꯄꯨꯔꯥ ꯏꯀꯥꯏ ꯊꯤꯕꯤ ꯅꯨꯖꯥ꯫ ꯑꯗꯨꯕꯨ ꯍꯥꯟꯅꯗꯒꯤꯗꯤ ꯌꯥꯝ ꯊꯤ ꯈꯤꯇꯪꯗꯤ ꯈꯦꯠꯅꯔꯦ, ꯌꯥꯝ ꯊꯤ ꯈꯦꯠꯅꯔꯦ꯫ ꯀꯦꯃꯦꯔꯥ ꯄ꯭ꯔꯦꯖꯦꯟꯁ, ꯀꯦꯃꯦꯔꯥꯃꯦꯟ ꯉꯥꯡꯕꯒꯁꯦ꯫ ꯃꯤ ꯑꯃ ꯆꯨꯝꯅ ꯅꯣꯔꯃꯦꯜ ꯂꯥꯏꯐꯇ ꯂꯩꯕꯗꯨꯒ ꯀꯦꯃꯦꯔꯥꯗ ꯂꯩꯔꯒ ꯈꯦꯠꯅꯕꯗꯣ, ꯃꯥꯏ ꯀꯦꯔꯦꯛꯇꯔꯗꯣ꯫ ꯑꯗꯨꯗꯣ ꯂꯔꯟ ꯇꯧꯕ ꯌꯥꯝ ꯆꯪꯉꯦ ꯍꯥꯏꯇꯥꯔꯦ꯫ ꯂꯔꯅꯤꯡ ꯄ꯭ꯔꯣꯁꯦꯁꯅꯦ, ꯑꯗꯨ ꯂꯔꯅꯤꯡ ꯀꯔꯚꯅꯦ꯫ ꯑꯗꯨ ꯌꯥꯝ ꯊꯨꯅ ꯂꯔꯟ ꯇꯧꯔꯤꯈꯩ ꯌꯥꯝ ꯊꯨꯅ ꯒ꯭ꯔꯣꯠ ꯂꯩꯗꯣꯏꯕ ꯌꯨꯇ꯭ꯌꯨꯕꯀꯤ꯫ ꯃꯌꯥꯝ ꯃꯇꯥꯡ ꯑꯁꯤꯗ ꯉꯁꯤꯒꯤꯗꯤ ꯂꯣꯏꯁꯤꯟꯖꯔꯒꯦ ꯃꯌꯥꯝ, ꯕꯥꯏ ꯕꯥꯏ꯫ ꯑꯩꯕꯨ ꯇꯁꯦꯡꯅ ꯍꯥꯏꯐꯝ ꯈꯪꯗ꯭ꯔꯦ ꯑꯩꯍꯥꯛꯁꯨ꯫ ꯑꯁꯨꯝꯅ ꯇꯧꯕꯔ ꯅꯨꯡꯁꯤꯕ꯫